ꯈꯨꯔꯨꯝꯖꯔꯤ꯫ ꯀꯣꯐꯤ ꯋꯤꯠ ꯇꯥꯏꯝꯁ ꯑꯣꯐ ꯃꯅꯤꯄꯨꯔ ꯃꯤꯠꯌꯦꯡ ꯇꯥꯕꯤꯔꯤꯕꯁꯤꯡꯕꯨ ꯑꯍꯥꯟꯕꯃꯛꯇ ꯇꯔꯥꯝꯅ ꯑꯣꯛꯆꯔꯤ꯫ ꯉꯁꯤ ꯑꯩꯈꯣꯏꯅ ꯎꯅꯖꯒꯗꯧꯔꯤꯕ ꯒꯦꯁ ꯑꯁꯤ ꯑꯇꯩ ꯀꯅꯥꯁꯨ ꯅꯠꯇꯦ, ꯃꯔꯨꯑꯣꯏꯅ ꯃꯅꯤꯄꯨꯔꯒꯤ ꯍꯥꯔꯠ ꯊ꯭ꯔꯣꯕ ꯑꯦꯛꯇ꯭ꯔꯦꯁ ꯑꯃꯁꯨ ꯑꯣꯏꯔꯤꯕ, ꯑꯗꯨꯒ ꯍꯧꯖꯤꯛ ꯐꯥꯎꯕꯗ ꯃꯥꯒꯤ ꯐꯤꯂꯝ ꯀꯌꯥ ꯄꯟꯕ ꯌꯥꯔꯕꯗ ꯑꯩꯈꯣꯏ ꯂꯥꯜ ꯑꯁꯤ ꯀꯕꯣꯛꯂꯩ, ꯑꯗꯨꯒ ꯁꯣꯏꯅꯥꯏꯔꯕ ꯊꯃꯣꯏ, ꯃꯁꯤꯗ ꯅꯠꯇꯅ ꯇꯣꯉꯥꯟ ꯇꯣꯉꯥꯟꯕ ꯍꯤꯔꯝ ꯀꯌꯥꯗ ꯑꯗꯨꯒꯨꯝꯕ ꯁꯃꯥꯖꯒꯤ ꯑꯣꯏꯕ ꯊꯕꯛ ꯀꯌꯥꯗꯁꯨ ꯑꯆꯧꯕ ꯔꯣꯜ ꯂꯧꯗꯨꯅ ꯍꯧꯖꯤꯛ ꯍꯧꯖꯤꯛ ꯊꯕꯛ ꯇꯧꯕꯤꯔꯤꯕꯤ, ꯃꯌꯥꯝꯅ ꯈ꯭ꯋꯥꯏꯗꯒꯤ ꯄꯥꯝꯅꯔꯕꯤ ꯐꯤꯂꯝ ꯑꯦꯛꯇ꯭ꯔꯦꯁ ꯃꯟꯗꯥꯂꯩꯃꯅꯤ꯫ ꯃꯟꯗꯥꯂꯩꯃ ꯑꯍꯥꯟꯕꯗ ꯇꯔꯥꯝꯅ ꯑꯣꯛꯆꯔꯤ꯫ ꯇꯥꯏꯝꯁ ꯑꯣꯐ ꯃꯅꯤꯄꯨꯔ TVꯕꯨ ꯌꯦꯡꯕꯤꯔꯤꯕ ꯃꯌꯥꯝ ꯄꯨꯝꯅꯃꯛꯄꯨ ꯑꯍꯥꯟꯕ ꯃꯔꯛꯇ ꯈꯨꯔꯨꯝꯖꯔꯤ꯫ ꯃꯦꯗꯥꯝ, ꯃꯔꯨꯑꯣꯏꯅ ꯑꯩꯈꯣꯏ ꯇꯥꯏꯝꯁ ꯑꯣꯐ ꯃꯅꯤꯄꯨꯔ ꯍꯥꯏꯕ ꯄ꯭ꯔꯥꯏꯚꯦꯠ ꯁꯦꯇꯦꯂꯥꯏꯠ ꯆꯦꯅꯦꯜꯁꯤ ꯍꯧꯈꯤꯕ ꯑꯣꯛꯇꯣꯕꯔꯒꯤ ꯇꯥꯡ 2ꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯂꯣꯟꯆ ꯇꯧꯕꯤꯗꯅ ꯑꯗꯨꯒꯨꯝꯕ ꯆꯂꯥꯏꯕ ꯁꯦꯇꯦꯂꯥꯏꯠ ꯆꯦꯅꯦꯜꯅꯤ꯫ ꯍꯧꯖꯤꯛ ꯐꯥꯎꯗ 42 ꯀꯟꯇ꯭ꯔꯤꯁꯗ ꯑꯩꯈꯣꯏꯒꯤ ꯑꯣꯏꯕ ꯀꯩꯅꯣꯁꯦ, ꯆꯦꯅꯦꯜꯁꯤ ꯌꯦꯡꯕ ꯐꯪꯉꯦ꯫ ꯇꯣꯉꯥꯟ ꯇꯣꯉꯥꯟꯕ ꯃꯅꯤꯄꯨꯔꯒꯤ ꯅꯥꯠ, ꯀꯜꯆꯔ, ꯇ꯭ꯔꯦꯗꯤꯁꯟ ꯃꯌꯥꯝꯁꯤꯡꯁꯤ ꯑꯩꯈꯣꯏ ꯃꯌꯥꯝꯗ ꯌꯦꯡꯍꯟꯅꯕ ꯄꯥꯟꯗꯝꯗ ꯑꯗꯨꯝꯕ ꯂꯝꯖꯤꯡꯕ ꯒ꯭ꯔꯨꯞꯅ ꯍꯥꯏꯔꯤꯕ ꯈꯣꯡꯊꯥꯡ ꯑꯁꯤ ꯂꯧꯈꯠꯂꯛꯄꯅꯤ꯫ ꯁꯤꯗ ꯑꯦꯖ ꯑꯦ ꯑꯥꯔꯇꯤꯁ ꯑꯃ ꯑꯣꯏꯅ, ꯑꯦꯖ ꯑꯦ ꯃꯅꯤꯄꯨꯔꯤ ꯑꯃ ꯑꯣꯏꯅ ꯃꯟꯗꯥ ꯀꯔꯤ ꯐꯥꯎꯕꯤ? ꯁꯦꯇꯦꯂꯥꯏꯠ ꯆꯦꯅꯦꯜ ꯑꯃ ꯍꯥꯡꯕꯁꯦ ꯑꯩꯈꯣꯏ ꯑꯥꯔꯇꯤꯁ ꯑꯃ ꯑꯣꯏꯅꯁꯨ ꯌꯥꯝ ꯍꯦꯟꯅ ꯆꯥꯎꯊꯣꯛꯆꯅꯤꯡꯉꯥꯏ ꯑꯣꯏ꯫ ꯑꯗꯨꯒ ꯑꯩꯁꯦ 2001 ꯁ꯭ꯋꯥꯏꯗꯒꯤ ꯐꯤꯂꯝ ꯀꯨꯝꯕ ꯍꯧꯔꯛꯄꯅꯦ꯫ ꯁꯤꯒꯤ ꯁꯦꯇꯦꯂꯥꯏꯠ ꯆꯦꯅꯦꯜꯒꯤ ꯐꯦꯁꯤꯂꯤꯇꯤꯁꯦ ꯃꯇꯝꯗꯨꯗꯒꯤ ꯂꯩꯔꯛꯄ ꯑꯣꯏꯇꯥꯔꯒꯗꯤ ꯑꯩꯈꯣꯏꯁꯦ ꯌꯥꯝꯅ ꯑꯦꯗꯚꯥꯟꯇꯦꯖ ꯑꯣꯏꯔꯝꯒꯅꯤꯅ ꯍꯥꯏꯖꯅꯤꯡꯉꯦ꯫ ꯍꯥꯏꯗꯤ ꯕꯣꯂꯤꯋꯨꯗꯀꯤ, ꯍꯣꯂꯤꯋꯨꯗꯀꯤ ꯑꯇꯣꯞꯄ ꯈꯨꯗꯣꯡꯆꯥꯕ ꯃꯌꯥꯝ ꯑꯃꯁꯨ ꯐꯪꯉꯝꯒꯅꯤꯅ ꯍꯥꯏꯖꯅꯤꯡꯉꯤ꯫ ꯑꯗꯨ ꯃꯇꯝꯗꯨꯗꯗꯤ ꯐꯪꯉꯛꯈꯤꯗꯦ꯫ ꯑꯗꯨꯕꯨ ꯍꯧꯖꯤꯛ ꯊꯦꯡꯉꯁꯨ ꯊꯦꯡꯅ ꯍꯧꯖꯤꯛ ꯁꯦꯇꯦꯂꯥꯏꯠ TVꯁꯦ ꯌꯧꯕꯤꯔꯛꯇꯅ ꯃꯌꯥꯝꯗ ꯎꯍꯟꯕ ꯐꯪꯕꯁꯤꯅ ꯀꯌꯥꯃꯨꯛ ꯌꯥꯝꯅ ꯈꯨꯗꯣꯡꯆꯥꯒꯦ ꯍꯥꯏꯕ ꯃꯇꯝꯗ, ꯃꯄꯥꯟꯗ ꯂꯩꯔꯤꯕ ꯃꯇꯝ ꯀꯨꯏꯅꯗꯒꯤ ꯂꯩꯈ꯭ꯔꯕ ꯃꯩꯇꯩ ꯃꯆꯥꯁꯤꯡ ꯃꯅꯤꯄꯨꯔꯗ ꯀꯔꯤ, ꯀꯃꯥꯏꯅ ꯆꯠꯅꯔꯤ, ꯑꯗꯒꯤ ꯀꯔꯝꯕ ꯁꯤꯆꯨꯋꯦꯁꯟꯗ ꯂꯩꯔꯤ, ꯑꯗꯨꯒꯨꯝꯕꯒꯤ ꯈꯨꯗꯣꯡꯆꯥꯕꯁꯤꯁꯨ ꯅꯨꯡꯇꯤꯒꯤ ꯑꯗꯨꯝ ꯎꯕ ꯐꯪꯉꯛꯑꯗꯣꯏꯅꯦ꯫ ꯑꯗꯨꯅ ꯃꯄꯥꯟꯒꯤ ꯆꯠꯅꯕꯤꯅ ꯍꯨꯝꯗꯕꯤꯗ ꯑꯩꯈꯣꯏꯒꯤ ꯆꯠꯅꯕꯤꯁꯤꯒ ꯑꯗꯨꯝ ꯅꯛꯁꯟꯅꯔꯒ ꯂꯩꯕꯒꯤ ꯈꯨꯗꯣꯡꯆꯥꯕꯁꯨ ꯐꯪꯒꯅꯤ꯫ ꯑꯗꯨ ꯑꯩꯈꯣꯏꯒꯤ ꯁ꯭ꯇꯦꯠ ꯄꯨꯝꯕꯒꯤꯁꯨ ꯑꯣꯏꯅ ꯑꯩꯈꯣꯏꯒꯤ ꯁꯦꯇꯦꯂꯥꯏꯠ TVꯁꯦ ꯌꯦꯡꯍꯟꯅꯤꯡꯉꯤ꯫ ꯑꯗꯨꯒ ꯑꯃꯨꯛ ꯃꯄꯥꯟꯗꯁꯨ ꯁꯟꯗꯣꯛꯇꯅ ꯑꯇꯣꯞꯄ ꯁ꯭ꯇꯦꯠꯀꯤ, ꯑꯇꯣꯞꯄ ꯀꯟꯇ꯭ꯔꯤꯁꯤꯡꯒꯤ ꯇꯧꯅꯔꯤ ꯁꯨꯃꯥꯏꯅ ꯁꯦꯇꯦꯂꯥꯏꯠ, ꯑꯩꯈꯣꯏꯒꯤꯁꯨ ꯁꯦꯇꯦꯂꯥꯏꯠ ꯆꯦꯅꯦꯜ ꯂꯩꯔꯦ ꯑꯩꯈꯣꯏ ꯁ꯭ꯇꯦꯠꯀꯤ ꯑꯣꯏꯅ ꯍꯥꯏꯕꯒꯤ ꯆꯥꯎꯊꯣꯛꯆꯕꯗꯣ ꯑꯩꯉꯣꯟꯗ ꯐꯥꯎꯖꯩ꯫ ꯃꯦꯗꯥꯝ, ꯃꯔꯨꯑꯣꯏꯅ ꯑꯍꯥꯟꯕ ꯂꯥꯛꯆꯅꯤꯡꯉꯤꯁꯦ, ꯐꯤꯂꯝꯁꯦ ꯀꯃꯥꯏꯅ ꯇꯧꯅ ꯆꯪꯉꯛꯈꯤꯕꯅꯣ? ꯄꯥꯝꯅ ꯆꯪꯉꯛꯈꯤꯕ꯭ꯔꯥ? ꯍꯧꯖꯤꯛ ꯐꯥꯎꯗ ꯐꯤꯂꯝ ꯀꯌꯥ, ꯑꯦꯜꯕꯝ, ꯑꯗꯨꯒ ꯐꯤꯂꯝꯁꯤ ꯀꯌꯥꯃꯨꯛ ꯁꯨꯈ꯭ꯔꯦ? ꯀꯃꯥꯏꯅ ꯆꯪꯉꯛꯈꯤ ꯐꯤꯂꯝꯁꯦ? ꯐꯤꯂꯝꯁꯦ ꯑꯩ ꯍꯧꯖꯤꯛꯐꯥꯎꯗ 40, 48 ꯑꯗꯨꯃꯥꯏꯅꯗꯤ ꯀꯨꯝꯃꯦ꯫ ꯑꯗꯨꯒ ꯑꯩꯁꯦ ꯐꯤꯂꯝ ꯀꯨꯝꯒꯅꯤ ꯍꯥꯏꯕꯃꯛꯇꯤ ꯑꯩ ꯈꯜꯂꯨꯗꯦ꯫ ꯑꯗꯨ ꯁꯨꯃꯥꯏꯅ ꯑꯩꯒꯤ ꯐꯥꯗꯔꯁꯦ ꯊꯤꯌꯦꯇꯔ ꯑꯥꯔꯇꯤꯁ ꯑꯣꯏꯕ, ꯁ꯭ꯀ꯭ꯔꯤꯞ ꯔꯥꯏꯇꯔꯁꯨ ꯑꯣꯏꯕ꯫ ꯑꯗꯨꯗ ꯑꯩꯈꯣꯏꯒꯤ ꯃꯣꯏꯒꯤ ꯊꯤꯌꯦꯇꯔꯒꯤ ꯄꯨꯜꯂꯤꯕ ꯇꯤꯝꯁꯤꯡꯗꯨꯅ ꯐꯤꯂꯝ ꯑꯃ ꯄꯨꯊꯣꯛꯁꯦꯅ ꯍꯥꯏꯅꯕꯖꯥꯠꯅꯦ꯫ ꯑꯗꯨꯗ ꯃꯣꯏꯒꯤ ꯌꯥꯏꯐ ꯊꯧꯅꯤꯒꯤ ꯏꯟꯚꯤꯇꯦꯁꯟ ꯊꯤꯟꯕ ꯂꯥꯛꯄ꯫ ꯑꯗ ꯕꯕꯥꯁꯦ ꯂꯩꯇꯗꯅ ꯏꯟꯚꯤꯇꯦꯁꯟ ꯂꯥꯛꯏꯕ ꯀꯀꯥꯁꯤꯒ ꯑꯩꯒ ꯊꯦꯡꯅꯩꯌꯦ꯫ ꯊꯦꯡꯅꯀꯥꯟꯗ "ꯕꯕꯥ ꯂꯩꯕ꯭ꯔꯥ?" ꯍꯥꯏ, ꯑꯩꯅ "ꯂꯩꯇꯦꯅ" ꯍꯥꯏ꯫ "ꯀꯀꯥ ꯀꯩ ꯂꯩꯒꯦꯅ?" ꯍꯥꯏꯔꯒ "ꯁꯨꯃꯥꯏꯅ ꯇꯧꯗꯅ ꯑꯩꯈꯣꯏ ꯐꯤꯂꯝ ꯑꯃ ꯅꯝꯁꯦ ꯍꯥꯏꯅꯕꯅꯤ, ꯑꯗꯨꯒꯤ ꯏꯟꯚꯤꯇꯦꯁꯟ ꯊꯤꯟꯕ ꯂꯥꯛꯄꯅꯦꯅ ꯍꯥꯏ꯫ "ꯑꯦ ꯀꯀꯥ, ꯅꯣꯏ ꯐꯤꯂꯝ ꯅꯝꯗꯣꯏꯗꯤ ꯑꯩ ꯃꯇꯦꯛ ꯑꯝꯇ ꯌꯥꯎꯒꯦꯅꯦꯅ" ꯍꯥꯏ꯫ ꯑꯗꯩꯗ "ꯑꯦ ꯌꯥꯏꯅꯦ, ꯅꯣꯏ ꯕꯕꯥꯁꯨ ꯂꯩꯕꯅꯤꯅ ꯅꯪ ꯑꯦꯛꯇꯤꯡꯒꯤꯁꯨ ꯀꯩꯁꯨ ꯋꯥꯔꯣꯏ, ꯑꯗꯨꯒ ꯌꯥꯏꯐ ꯊꯧꯅꯤ ꯅꯨꯃꯤꯠꯁꯤꯗ ꯀꯦꯃꯦꯔꯥꯗ ꯅꯪꯒꯤ ꯐꯣꯇꯣꯖꯦꯅꯤꯛ ꯑꯣꯏꯕ꯭ꯔꯥ ꯑꯣꯏꯗꯕ꯭ꯔꯥ ꯑꯗꯨ ꯌꯦꯡꯁꯦ, ꯑꯗꯨꯀꯥꯟꯗ ꯑꯗꯨꯝ ꯌꯥꯅꯤ, ꯑꯩ ꯃꯇꯦꯛ ꯑꯃ ꯑꯣꯏꯔꯁꯨ ꯔꯣꯜꯗꯣ ꯁꯤꯜꯂꯒꯦꯅ" ꯍꯥꯏꯌꯦ꯫ "ꯑꯗꯨꯗꯤ ꯅꯪ ꯅꯣꯏ ꯕꯕꯥꯒ ꯂꯥꯛꯎꯀꯣ, ꯁꯣꯏꯔꯛꯑꯅꯨꯀꯣꯅ" ꯍꯥꯏꯔꯝꯃꯦ꯫ ꯑꯗꯨꯃꯥꯏꯅ ꯇꯧꯔꯀꯥꯟꯗ ꯕꯕꯥꯗ ꯑꯩꯅ ꯍꯥꯏ, "ꯁꯨꯃꯥꯏꯅ ꯐꯤꯂꯝ ꯅꯝꯗꯣꯔꯤ" ꯍꯥꯏ, "ꯑꯗꯨꯒꯤ ꯏꯟꯚꯤꯇꯦꯁꯟ ꯊꯤꯟꯕ ꯂꯥꯛꯑꯝꯃꯦ, ꯑꯗ ꯑꯩꯁꯨ ꯃꯇꯦꯛ ꯑꯃ ꯌꯥꯎꯒꯦ" ꯍꯥꯏꯕꯗ "ꯌꯥꯎ" ꯍꯥꯏꯅ꯫ "ꯑꯁ, ꯑꯣꯏꯔꯣꯏꯗ, ꯅꯣꯏꯅ ꯀꯩꯁꯨ ꯍꯩꯔꯣꯏ, ꯌꯥꯝ ꯂꯥꯏꯕ ꯃꯥꯟꯕꯅꯤ, ꯇꯧꯕ ꯄꯥꯛ ꯍꯦꯛꯇ ꯌꯥꯗꯕꯅꯤ, ꯂꯨꯅꯤꯅ" ꯍꯥꯏꯕ꯫ ꯑꯗꯨꯁꯨ ꯑꯗꯨꯝ ꯆꯠꯂꯨꯔꯁꯦꯅ ꯍꯥꯏꯔꯀꯥꯟꯗ ꯆꯠꯂꯦ꯫ ꯄꯨꯛꯅꯤꯡꯗꯗꯤ ꯕꯕꯥꯁꯦ ꯍꯔꯥꯎꯖꯔꯤꯅꯦꯕ, ꯍꯥꯏꯗꯤ ꯃꯁꯥ ꯑꯥꯔꯇꯤꯁꯅꯤꯅ ꯃꯆꯥꯁꯨ ꯁꯨꯃꯥꯏꯅ ꯇꯧꯋꯦꯒ ꯍꯥꯏꯕꯗꯣ ꯎꯠꯅꯤꯡꯉꯤꯅꯦ꯫ ꯑꯗꯨ ꯃꯉꯣꯟꯗ ꯑꯀꯤꯕ ꯑꯃ ꯁꯨꯝ ꯐꯥꯎꯖꯕꯗꯣ꯫ ꯑꯗꯨꯃꯥꯏꯅ ꯇꯧꯔꯀꯥꯟꯗ ꯌꯥꯏꯐ ꯊꯧꯅꯤ ꯅꯨꯃꯤꯠꯁꯤꯗ ꯆꯠꯂꯦ꯫ ꯆꯠꯂꯀꯥꯟꯁꯤꯗ ꯍꯦꯔꯣꯏꯟ ꯁꯥꯗꯣꯏꯕꯁꯦ, ꯑꯩꯅ ꯁꯄꯣꯔꯇꯤꯡ ꯔꯣꯜꯒꯤ ꯚꯥꯞꯇꯅꯦ ꯃꯣꯏꯅ ꯂꯩꯔꯝꯃꯤꯁꯦ꯫ ꯑꯗ ꯍꯦꯔꯣꯏꯟ ꯁꯥꯗꯣꯏꯁꯦ ꯃꯁꯝꯒ ꯇꯦꯜꯂꯝꯃꯦ, ꯑꯩꯁꯦ ꯁꯝ ꯁꯥꯡꯉꯦ꯫ ꯑꯗꯨꯀꯥꯟꯗ ꯀꯦꯃꯦꯔꯥ ꯊꯥꯔꯒ ꯌꯦꯡꯉꯦꯕ꯫ ꯀꯦꯃꯦꯔꯥ ꯊꯥꯕꯁꯤꯗ ꯐꯣꯇꯣꯖꯦꯅꯤꯛꯁꯨ ꯑꯣꯏꯔꯕ, ꯑꯗꯒꯤ ꯑꯦꯛꯇꯤꯡꯒꯤ ꯇꯦꯂꯦꯟꯁꯦ ꯍꯥꯏꯐꯦꯠ ꯃꯣꯏꯅ ꯌꯦꯡꯉꯦ ꯍꯦꯔꯣꯏꯟ ꯑꯅꯤꯁꯦ꯫ ꯑꯗꯒꯤ ꯑꯃꯗꯨꯒ ꯌꯦꯡꯅꯕꯗ ꯑꯩꯁꯤꯅ ꯁꯨꯝ ꯑꯩꯈꯣꯏꯒꯤ ꯍꯦꯔꯤꯗꯤꯇꯔꯤ ꯂꯩꯔꯛꯄꯒꯤ ꯍꯥꯏꯒꯗ꯭ꯔꯥ, ꯈꯤꯇꯪ ꯀꯤꯗꯅ ꯇꯧꯔꯛꯄꯒꯤ ꯃꯑꯣꯡ ꯑꯃ ꯎꯕꯗꯨꯗ, ꯐꯔꯦ ꯀꯩꯅꯣ ꯇꯧꯔꯒ ꯃꯣꯏꯁꯦ ꯃꯅꯨꯡꯗ ꯈꯟꯅꯕꯖꯥꯠꯅꯦ꯫ ꯑꯗꯨꯒ ꯐꯤꯂꯝꯁꯤꯒꯤ ꯀꯩꯅꯣ, ꯃꯦꯟ ꯔꯣꯜꯁꯦ ꯑꯩꯅ ꯑꯗꯨꯝ ꯀꯨꯝꯃꯒ ꯀꯨꯝꯈ꯭ꯔꯦ ꯚꯤꯗꯤꯑꯣ ꯐꯤꯂꯝꯁꯦ꯫ ꯀꯨꯝꯃ ꯀꯥꯟꯁꯤꯗ ꯚꯤꯗꯤꯑꯣ ꯐꯤꯂꯝꯁꯤꯗ ꯌꯥꯎꯕ ꯑꯌꯥꯝꯕ ꯃꯦꯝꯕꯔ ꯑꯃꯇ ꯁꯛꯁꯦꯁ ꯑꯣꯏꯈꯤꯗꯦ꯫ ꯑꯩ ꯈꯛꯇꯅꯦ ꯂꯤꯈꯠꯍꯧꯔꯤꯁꯦ꯫ ꯑꯩꯒꯤꯗꯃꯛꯇ ꯄꯨꯊꯣꯛꯄꯤꯕ ꯑꯣꯏꯅ ꯊꯣꯛꯈ꯭ꯔꯦꯕ ꯐꯤꯂꯝꯁꯦ꯫ ꯑꯗꯨꯃꯥꯏꯅ ꯇꯧꯕꯗꯒꯤꯗꯤ ꯐꯤꯂꯝꯁꯤ, ꯚꯤꯗꯤꯑꯣ ꯐꯤꯂꯝ ꯑꯁꯤꯗꯤ ꯀꯥ ꯍꯦꯟꯅ ꯌꯦꯡꯅꯕꯁꯨ ꯅꯠꯇꯦ꯫ ꯃꯃꯤꯡꯗꯣ ꯀꯩ ꯀꯧꯏ ꯐꯤꯂꯝ? ꯀꯩꯅꯣ, ꯃꯥꯡꯂꯨꯔꯕ ꯊꯋꯥꯏ ꯀꯧꯋꯦ꯫ ꯑꯗ ꯀꯥ ꯍꯦꯟꯅꯁꯨ ꯌꯦꯡꯅꯈꯤꯗꯦ꯫ ꯑꯗꯨꯃꯥꯏꯅ ꯇꯧꯔꯀꯥꯟꯁꯤꯗ ꯀꯦꯃꯦꯔꯥꯃꯦꯟ ꯑꯅꯤ ꯌꯥꯎꯋꯦ꯫ ꯀꯦꯃꯦꯔꯥꯃꯦꯟ ꯑꯅꯤꯁꯤꯅ, "ꯑꯦ, ꯁꯨꯃꯥꯏꯅ ꯇꯧꯗꯅ ꯑꯉꯥꯡ ꯌꯥꯝ ꯐꯕ ꯑꯃ ꯊꯣꯛꯂꯛꯑꯦ ꯈꯣꯠꯂꯛꯑꯦ" ꯀꯥꯏꯅ ꯃꯣꯏꯒꯤ ꯏꯟꯁꯇꯤꯇ꯭ꯌꯨꯠꯀ ꯍꯥꯡꯕ꯫ ꯑꯗꯨꯗꯒꯤ ꯁꯨꯝ ꯈꯖꯤꯛ ꯈꯖꯤꯛ ꯁꯟꯗꯣꯛꯈꯤꯕꯗꯒꯤ ꯚꯤꯗꯤꯑꯣ ꯐꯤꯂꯝꯁꯦ ꯃꯊꯪ ꯃꯊꯪ, ꯆꯔꯤꯛ ꯀꯥꯏꯅ, ꯆꯔꯤꯛꯇꯤ ꯃꯤꯅ ꯈꯔ ꯈꯔ ꯌꯦꯡꯈꯤꯕꯅꯦ, ꯍꯣꯔꯔ ꯐꯤꯂꯝ ꯑꯃ꯫ ꯑꯗꯨꯃꯥꯏꯅ ꯇꯧꯔꯒ ꯃꯊꯪ ꯃꯊꯪ ꯚꯤꯗꯤꯑꯣ ꯐꯤꯂꯝ ꯃꯔꯤꯒꯨꯝꯕ ꯀꯨꯝꯃꯦ꯫ ꯃꯔꯤꯒꯨꯝꯕ ꯀꯨꯝꯃ ꯃꯇꯨꯡꯁꯤꯗ ꯑꯦꯜꯕꯝꯒꯤ ꯌꯥꯝꯕꯨꯡ ꯑꯃꯔꯖꯤꯠꯅ ꯍꯥꯏꯔꯛꯑꯦ꯫ ꯅꯟꯗꯦꯁꯣꯔꯤꯒ ꯑꯩꯈꯣꯏ ꯀ꯭ꯂꯥꯁꯃꯦꯠ ꯑꯣꯏꯕ, ꯀꯣꯂꯦꯖ ꯇꯝꯃꯤꯟꯅꯔꯛꯄ꯫ ꯑꯗ ꯅꯟꯗꯦꯁꯣꯔꯤꯒ ꯌꯥꯝꯕꯨꯡ ꯑꯃꯔꯖꯤꯠꯀ ꯂꯥꯛꯑꯀꯥꯟꯗ ꯑꯗꯨꯃꯥꯏꯅ ꯐꯤꯂꯝꯁꯦ ꯄꯨꯟꯈ꯭ꯔꯦ꯫ ꯑꯦꯜꯕꯝ ꯑꯃꯁꯨ ꯅꯝꯃꯦ꯫ ꯑꯦꯜꯕꯝ ꯅꯝꯃ ꯃꯊꯪ ꯃꯊꯪ ꯃꯊꯪꯗꯒꯤꯗꯤ ꯑꯃꯨꯛ ꯂꯥꯜ ꯑꯁꯤꯄꯜ ꯀꯨꯝꯃꯦ꯫ ꯂꯥꯜ ꯑꯁꯤꯄꯜꯗꯒꯤꯅꯦ ꯑꯌꯥꯝꯕ ꯃꯌꯥꯝꯅ ꯁꯛ ꯈꯪꯈ꯭ꯔꯤꯁꯦ꯫ ꯑꯗꯩ ꯄꯣꯛꯅꯐꯝꯗꯒ ꯐ꯭ꯔꯟ ꯄꯦꯖꯇ ꯍꯥꯞꯄꯛꯑꯦ꯫ ꯍꯥꯏꯗꯤ ꯑꯅꯧꯕ ꯑꯥꯔꯇꯤꯁꯇ, ꯌꯥꯝꯅ ꯀꯩ ꯍꯥꯏꯅꯤ, ꯇꯦꯂꯦꯟꯠ ꯂꯩꯕ, ꯑꯗꯒꯤ ꯇꯨꯡꯒꯤ ꯋꯥꯈꯜ ꯌꯥꯝꯅ ꯂꯩꯕ ꯑꯃ ꯊꯣꯔꯛꯑꯦ ꯈꯣꯠꯂꯦ ꯀꯥꯏꯅ ꯇꯧꯔ ꯑꯗꯨꯃꯥꯏꯅ ꯍꯥꯞꯄꯛꯑꯦ ꯄꯣꯛꯅꯐꯝꯁꯤꯗ꯫ ꯑꯗꯒꯤꯗꯤ ꯑꯗꯨꯝ ꯌꯨꯝꯗ ꯂꯩꯕ ꯁꯨꯡꯁꯪ ꯁꯪꯈꯤꯗ꯭ꯔꯦ, ꯂꯥꯜ ꯑꯁꯤꯄꯜ ꯍꯦꯛ ꯅꯝꯃꯨꯕꯗꯒꯤꯗꯤ꯫ ꯌꯥꯝꯅ ꯄꯣꯄꯨꯂꯔ ꯑꯣꯏꯈꯤꯕ ꯐꯤꯂꯝꯅꯤ ꯂꯥꯜ ꯑꯁꯤꯄꯜꯁꯤ, ꯌꯥꯝ ꯐꯖꯕ, ꯑꯗꯨꯒ ꯑꯩꯈꯣꯏ ꯔꯦꯗꯤꯑꯣ ꯗ꯭ꯔꯃꯥꯗꯁꯨ ꯂꯩꯕ, ꯑꯗꯨꯒ ꯌꯥꯝ ꯐꯖꯕ ꯑꯣꯏꯈꯤ꯫ ꯃꯔꯨꯑꯣꯏꯅ ꯃꯅꯥ ꯐꯤꯂꯝꯁꯦ ꯑꯗꯨꯝ ꯅꯍꯥ ꯑꯣꯏꯔꯤꯉꯩꯗ ꯄꯥꯝꯕ ꯍꯧꯔꯕ꯭ꯔꯥ? ꯄꯄꯥꯁꯨ ꯊꯤꯌꯦꯇꯔꯒꯤ ꯑꯗꯨꯒꯨꯝꯕ ꯑꯥꯔꯇꯤꯁꯅꯦ ꯍꯥꯏ꯫ ꯄꯥꯝꯕ ꯍꯧꯔꯕ꯭ꯔꯥ ꯅꯠꯇ꯭ꯔꯒ ꯕꯥꯏ ꯁꯗꯟꯂꯤ ꯑꯣꯏꯈꯤꯕ꯭ꯔꯥ? ꯑꯗꯨꯝ ꯃꯁꯤꯒꯤ ꯐꯤꯜꯁꯤꯗ ꯆꯪꯒꯦꯅ ꯈꯜꯂꯛꯈꯤꯕ꯭ꯔꯥ? ꯀꯃꯥꯏꯅ ꯇꯧꯏ? ꯑꯩꯉꯣꯟꯗꯗꯤ ꯁꯤꯒꯨꯝꯕ ꯈꯟꯈꯤꯕꯁꯨ ꯁꯨꯡꯂꯩ ꯂꯩꯇꯦ꯫ ꯑꯩꯅ ꯀꯀꯥꯅ ꯏꯟꯚꯤꯇꯦꯁꯟ ꯊꯤꯟꯕ ꯂꯥꯛꯄꯗ ꯑꯩꯅ ꯍꯥꯏꯈꯤꯕꯗꯨꯁꯨ ꯑꯩꯗꯤ ꯐꯥꯒꯤ ꯑꯣꯏꯅ ꯁꯨꯝ ꯍꯥꯏꯈꯤꯕꯅꯦꯕ꯫ ꯍꯥꯏꯗꯤ ꯑꯗꯨꯅꯤ ꯀꯥꯏꯅ ꯁꯨꯝ ꯀꯔꯦꯝꯅꯕꯣꯏ ꯀꯩꯕꯣꯏ ꯁꯨꯝ ꯇꯧꯕꯗꯣ, ꯑꯗꯨꯃꯥꯏꯅ ꯍꯥꯏꯈꯤꯕꯅꯦ꯫ ꯑꯗꯨꯒ ꯑꯩꯁꯦ ꯀꯣꯟꯅ ꯁꯨꯝ ꯈꯜꯂꯛꯄꯗ ꯑꯩꯒꯤ ꯗꯥꯏꯂꯣꯛꯇꯨꯁꯨ ꯂꯥꯏꯅ ꯏꯟꯁꯤꯜꯂꯛꯄ ꯍꯥꯏꯇꯥꯔꯦꯀꯣ꯫ ꯅꯨꯃꯤꯠꯇꯨꯗ ꯑꯩꯅ ꯐꯥꯒꯤ ꯌꯥꯝ ꯇꯧꯒꯟꯕ ꯃꯤꯁꯨ ꯑꯣꯏꯗꯦꯕ ꯑꯩꯁꯦ꯫ ꯑꯗ ꯂꯥꯏꯅ ꯏꯟꯁꯤꯜꯂꯛꯄꯩ ꯍꯥꯏꯕꯅꯦꯅ ꯈꯜꯂꯦꯕ꯫ ꯑꯗꯨ ꯍꯥꯏꯔꯝꯗ꯭ꯔꯒꯗꯤ ꯑꯩ ꯀꯨꯝꯁꯨ ꯀꯨꯝꯃꯝꯃꯣꯏꯕ ꯐꯤꯂꯝꯗꯣ꯫ ꯕꯕꯥꯅꯁꯨ ꯑꯩ ꯈꯪꯕꯤꯔꯣꯏ, ꯑꯥꯔꯇꯤꯁ ꯑꯃ ꯑꯣꯏꯕ ꯌꯥꯅꯤꯁꯦ꯫ ꯑꯗꯒꯤ ꯑꯃꯨꯛ ꯀꯅꯥꯝꯇꯅ ꯈꯪꯉꯣꯏꯕ꯫ ꯑꯗꯩ ꯑꯩ ꯏꯁꯥꯃꯛꯁꯨ ꯈꯪꯗꯦꯕ, ꯑꯩꯅ ꯄꯥꯝꯃꯤꯁꯦ ꯀꯩꯅꯣꯁꯦ ꯑꯩ ꯈꯪꯖꯗꯦꯕ꯫ ꯑꯗꯨꯒ ꯑꯉꯥꯡ ꯑꯣꯏꯔꯤꯉꯩꯗꯒꯤ ꯇ꯭ꯌꯨꯁꯟꯒ ꯆꯠꯄꯗꯗꯤ ꯑꯩꯈꯣꯏꯒꯤ ꯃꯣꯗꯦꯜꯒꯤ, ꯃꯤꯁ ꯋꯥꯔꯜꯒꯤ, ꯃꯤꯁ ꯏꯟꯗꯤꯌꯥꯒꯤ ꯀꯥꯏꯅ ꯅ꯭ꯌꯨꯁꯄꯦꯄꯔꯗ ꯍꯥꯄꯛꯄꯒꯤ ꯐꯛꯂꯥꯡꯗꯒ ꯊꯦꯠꯄꯤ ꯑꯃ ꯆꯠꯅꯔꯝꯃꯤꯗꯅ꯫ ꯑꯗꯨꯒ ꯊꯦꯠꯂꯝꯕꯁꯤꯗꯤ ꯑꯩ ꯑꯗꯨꯝ ꯃꯌꯥꯝꯅ ꯌꯦꯡꯕꯗꯩ ꯑꯩꯅ ꯈꯔ ꯍꯦꯟꯅ ꯍꯦꯟꯅ ꯌꯦꯡꯉꯦꯕ꯫ ꯑꯗꯨꯝꯕꯁꯤ ꯎꯕꯗ ꯁꯨꯝ ꯄꯥꯝꯖꯕꯗꯤ ꯑꯗꯨꯝꯗꯤ ꯐꯥꯎꯕ, ꯑꯗꯨꯒ ꯀꯔꯤꯅꯣꯗꯤ ꯈꯪꯖꯗꯦꯕ ꯑꯩꯉꯣꯟꯗ꯫ ꯑꯗꯣ ꯂꯥꯏꯐꯁꯤꯗ ꯑꯩꯈꯣꯏꯒꯤ ꯀꯔꯤ ꯑꯣꯏ ꯀꯥꯏꯅ, ꯏꯚꯟ ꯗꯣꯛꯇꯔ ꯑꯣꯏꯒꯦ, ꯏꯟꯖꯤꯅꯤꯌꯥꯔ ꯑꯣꯏꯒꯦ ꯀꯥꯏꯅ ꯈꯟꯈꯤꯕ ꯂꯩꯕ꯭ꯔꯥ? ꯖꯁ ꯀꯔꯤ ꯈꯟꯈꯤꯕ ꯂꯩ? ꯑꯩꯅ ꯈꯟꯖꯕꯗꯤ ꯑꯩꯗꯤ ꯑꯣꯖꯥ ꯑꯣꯏꯒꯦꯅ ꯈꯟꯕꯅꯦ꯫ ꯑꯗꯩ ꯑꯩ ꯁꯕꯖꯦꯛꯁꯨ ꯃꯅꯤꯄꯨꯔꯤ ꯑꯣꯅꯔꯁ ꯇꯧꯔꯛꯑꯦꯀꯣ, ꯒ꯭ꯔꯦꯖꯨꯑꯦꯁꯟ ꯂꯣꯏꯕꯗ꯫ ꯑꯗꯨꯒ ꯃꯥꯁꯇꯔ ꯇꯧꯔꯒ ꯑꯩ ꯀꯩꯅꯣ ꯇꯧꯒꯦ, ꯑꯣꯖꯥ ꯑꯣꯏꯒꯦꯅ ꯑꯗꯨꯝ ꯈꯟꯖꯕꯅꯦ꯫ ꯑꯗꯨꯒ ꯐꯤꯂꯝꯁꯦ ꯀꯨꯝꯃꯒꯁꯨ ꯑꯩ ꯑꯗꯨꯒꯤ ꯑꯦꯝꯗꯤ ꯑꯗꯨꯝꯗꯤ ꯇꯧꯋꯦ꯫ ꯐꯤꯂꯝ ꯀꯨꯝꯃꯁꯨ ꯑꯗꯨꯝ ꯂꯥꯏꯔꯤꯛ ꯇꯝꯃꯦꯕ꯫ ꯇꯝꯃꯒ ꯑꯣꯖꯥ ꯑꯣꯏꯒꯦ ꯍꯥꯏꯔ, ꯑꯣꯖꯥ ꯑꯣꯏꯕ ꯑꯁꯤꯅꯗꯤ ꯈꯔꯗꯤ ꯍꯣꯠꯅꯗ ꯌꯥꯗꯦꯗꯅ꯫ ꯑꯗꯒꯤ ꯑꯃꯨꯛ ꯑꯩꯒꯤ ꯂꯥꯏꯟꯁꯤꯅ ꯑꯃꯨꯛ ꯁꯣꯝꯗ ꯁꯨꯝ ꯌꯨꯝꯗ ꯂꯩꯕꯐꯥꯎ ꯁꯪꯉꯛꯇꯕꯅꯦꯕ꯫ ꯑꯗꯨꯗꯒꯤ ꯁꯨꯝ ꯇꯣꯛꯈꯤꯕ ꯍꯥꯏꯇꯥꯔꯦ꯫ ꯑꯁꯦꯡꯕꯗꯤ ꯑꯣꯖꯥ ꯑꯣꯏꯒꯦꯅ ꯈꯟꯖꯕꯅꯤ꯫ ꯐꯤꯂꯝꯁꯦ ꯍꯧꯖꯤꯛꯐꯥꯎꯗ ꯃꯁꯤꯡ ꯊꯤꯕꯗ, ꯍꯥꯏꯐꯦꯠ ꯅꯤꯡꯁꯤꯡꯕꯗ ꯀꯌꯥꯃꯨꯛ ꯁꯨꯔꯦ ꯆꯥꯎꯔꯥꯛꯅ ꯑꯩꯈꯣꯏ ꯃꯅꯤꯄꯨꯔ ꯐꯤꯂꯝꯁꯦ? ꯚꯤꯗꯤꯑꯣꯗꯒꯤ ꯍꯧꯔꯀꯥꯟꯗ ꯍꯧꯖꯤꯛ ꯗꯤꯖꯤꯇꯦꯜ ꯐꯥꯎꯒꯤ ꯏꯔꯥꯁꯦ ꯂꯥꯛꯑꯀꯥꯟꯗ ꯀꯌꯥꯃꯨꯛ ꯁꯨꯔꯦ? ꯚꯤꯗꯤꯑꯣꯒ ꯊꯥꯔꯒꯗꯤ 48 ꯑꯗꯨꯃꯥꯏꯅ ꯁꯨꯔꯝꯒꯅꯤ꯫ ꯑꯗꯨꯒ ꯀꯩꯅꯣ, ꯑꯦꯜꯕꯝꯗꯤ ꯀꯥ ꯍꯦꯟꯅ ꯀꯨꯝꯃꯝꯗꯦ꯫ 10, 11 ꯁꯨꯃꯥꯏꯅ ꯀꯨꯝꯃꯝꯒꯅꯤ꯫ ꯑꯗꯒꯤ MDUꯒꯤ ꯀꯩꯅꯣ, ꯗ꯭ꯔꯃꯥ ꯑꯃ ꯗ꯭ꯔꯃꯥꯁꯨ ꯇꯧꯔꯦ꯫ MDUꯒꯤ ꯀꯩꯅꯣ ꯗ꯭ꯔꯃꯥ ꯌꯥꯎꯔꯛꯑꯦ꯫ ꯌꯥꯎꯔꯛꯄꯁꯦ ꯐꯤꯂꯝꯗ ꯄꯣꯄꯨꯂꯔꯤꯇꯤ ꯂꯩꯔꯀꯥꯟꯗꯅꯤꯀꯣ꯫ ꯍꯥꯟꯅ ꯗ꯭ꯔꯃꯥꯗꯤ ꯆꯪꯉꯛꯄ ꯅꯠꯇꯦꯕ? ꯆꯪꯉꯛꯇꯦ꯫ ꯑꯗꯣ ꯐꯤꯂꯝꯒꯤ ꯃꯇꯨꯡꯗ ꯁꯨꯝꯅ ꯀꯤꯔꯛꯄꯗꯣ, ꯑꯦꯛꯇꯤꯡꯒꯤ ꯂꯥꯏꯟꯁꯦ ꯁꯨꯝ ꯆꯪꯉꯨꯔꯀꯥꯟꯗ ꯀꯩꯝꯇꯗꯤ ꯇꯝꯍꯧꯗꯦꯗꯅ꯫ ꯑꯗꯨꯅ ꯑꯩꯒꯤ ꯀꯩꯅꯣ, ꯅꯣꯂꯦꯖ ꯇꯥꯟꯅꯤꯡꯕ ꯍꯥꯏꯇꯥꯔꯦ꯫ ꯑꯗꯨꯃꯥꯏꯅ ꯇꯧꯔꯒ MDUꯗ ꯑꯃꯨꯛ ꯑꯩ ꯗ꯭ꯔꯃꯥ ꯌꯥꯎꯔꯨꯏ꯫ ꯑꯗꯨꯒ ꯑꯇꯣꯞꯄ ꯑꯦꯛꯁꯄꯤꯔꯤꯌꯦꯟꯁ ꯀꯩꯀꯩ ꯈꯔ ꯁꯨꯝ ꯇꯝꯅꯤꯡꯉꯛꯄ ꯍꯥꯏꯇꯥꯔꯦ꯫ ꯈ꯭ꯋꯥꯏꯗꯒꯤ ꯄꯥꯝꯖꯈꯤꯕ ꯐꯤꯂꯝ ꯍꯥꯏꯇꯥꯔꯦꯀꯣ, ꯍꯧꯖꯤꯛ ꯐꯥꯎꯕꯗ ꯁꯣ ꯐꯥꯔ ꯐꯤꯂꯝ 40ꯒꯤ ꯃꯊꯛꯇ ꯂꯩꯔꯦ꯫ ꯃꯟꯗꯥꯅ ꯈ꯭ꯋꯥꯏ ꯄꯥꯝꯖꯈꯤꯕ ꯐꯤꯂꯝꯁꯦ ꯀꯔꯝꯕ ꯑꯣꯏꯒꯦ? ꯑꯗ ꯇꯧꯈꯤꯕ ꯔꯣꯜꯗꯨꯗ ꯈ꯭ꯋꯥꯏꯗꯒꯤ ꯄꯦꯟꯖꯕ ꯑꯣꯏꯈꯤꯕ ꯃꯟꯗꯥꯅ? ꯑꯩꯁꯦ ꯀꯕꯣꯛꯂꯩ ꯐꯤꯂꯝꯁꯦ꯫ ꯀꯕꯣꯛꯂꯩꯁꯦ꯫ ꯍꯧꯖꯤꯛ ꯐꯥꯎꯕꯗ꯫ ꯀꯩꯅꯣꯅꯤ, ꯃꯇꯝ ꯀꯨꯏꯅ ꯂꯦꯞꯄꯨꯔ ꯃꯇꯨꯡꯗ ꯃꯟꯗꯥꯁ ꯀꯝꯕꯦꯛ ꯑꯅ, ꯁ꯭ꯇ꯭ꯔꯥꯏꯛꯁ ꯕꯦꯛ ꯑꯅ ꯂꯥꯛꯈꯤꯕꯗꯣ ꯀꯕꯣꯛꯂꯩꯁꯦ꯫ ꯍꯣꯏ꯫ ꯑꯗꯨꯒ ꯌꯥꯝ ꯊꯥꯖꯗꯅꯁꯨ ꯁꯛꯁꯦꯁ ꯑꯣꯏꯈꯤꯕ ꯍꯥꯏꯇꯥꯔꯦ꯫ ꯑꯗꯩ ꯑꯩꯅꯁꯨ ꯌꯥꯝ ꯀꯟꯅꯁꯨ ꯍꯣꯠꯅꯈꯤ꯫ ꯑꯩ ꯏꯆꯥꯅꯨꯄꯤ ꯑꯃ ꯂꯩꯔꯀꯥꯟꯗꯅꯦ ꯅꯝꯈꯤꯕꯗꯣ, ꯏꯆꯥꯅꯨꯄꯤ ꯆꯍꯤ 2ꯃꯨꯛꯇꯪ ꯁꯨꯗ ꯉꯥꯏꯔꯤ꯫ ꯑꯗ ꯑꯩꯅꯁꯨ ꯌꯥꯝ ꯊꯋꯥꯏ ꯌꯥꯎꯅ ꯇꯧꯈ꯭ꯔꯦ꯫ ꯑꯗꯨꯒ ꯁ꯭ꯀ꯭ꯔꯤꯞꯁꯦ ꯑꯗꯨꯒꯤ ꯃꯃꯥꯡꯗ ꯑꯇꯣꯞꯄ ꯑꯃ ꯄꯨꯔꯛꯑꯝꯃꯦꯕ꯫ ꯑꯗꯨꯒꯤ ꯁ꯭ꯀ꯭ꯔꯤꯞꯁꯦ ꯑꯩꯅ ꯄꯥꯝꯗꯦꯅ ꯍꯥꯏꯌꯦ꯫ ꯁꯤꯗꯤ ꯑꯩꯒꯤ ꯑꯦꯛꯇꯤꯡ ꯑꯦꯔꯤꯌꯥ ꯐꯪꯗꯦ, ꯑꯩ ꯀꯨꯝꯅꯤꯡꯗꯦ꯫ ꯑꯗꯨꯒ ꯇꯁꯦꯡꯅ ꯑꯩ ꯀꯨꯝꯍꯟꯅꯤꯡꯉꯒꯗꯤ ꯑꯇꯣꯞꯄ ꯁ꯭ꯀ꯭ꯔꯤꯞ ꯈꯔꯒ ꯇꯥꯟꯅꯈꯤꯁꯦ, ꯑꯗꯨꯒ ꯅꯝꯁꯦꯅ ꯍꯥꯏꯌꯦ꯫ ꯗꯗꯥ ꯄꯤꯂꯨꯅ, "ꯌꯥꯔꯦ, ꯑꯩ ꯅꯪꯅ ꯄꯥꯝꯃꯤꯗꯣ ꯑꯩ ꯈꯪꯉꯦꯅ" ꯍꯥꯏ꯫ ꯌꯥꯝ ꯂꯥꯏꯅ ꯍꯥꯏꯗꯣꯛꯑꯝꯃꯦ ꯃꯥ ꯅꯨꯃꯤꯠꯇꯨꯗ꯫ ꯑꯗꯨꯒ ꯅꯣꯡꯉꯥꯟꯕꯒꯤ ꯅꯣꯡꯉꯥꯟꯕꯗ ꯑꯃꯨꯛ ꯂꯥꯛꯑꯦ, ꯁ꯭ꯀ꯭ꯔꯤꯞ ꯑꯃꯃꯨꯛ ꯂꯩꯔꯦ, ꯁ꯭ꯀ꯭ꯔꯤꯞꯇꯣꯅ ꯍꯥꯏꯌꯦꯕ꯫ "ꯁꯤꯗꯤ ꯌꯥꯔꯦ, ꯅꯪ ꯌꯥꯔꯛꯑꯗꯕꯅꯦ" ꯍꯥꯏꯔꯒ, ꯑꯩ ꯀꯃꯥꯏꯅ ꯇꯧꯕ ꯋꯥꯔꯤꯅꯣ ꯍꯥꯏꯔꯀꯥꯟꯗ, ꯁꯨꯃꯥꯏꯅ ꯇꯧꯕ ꯅꯨꯄꯤ ꯌꯥꯝꯅ ꯏꯉꯥꯎ ꯉꯥꯎꯕ ꯑꯗꯨꯝꯕꯒꯤ ꯋꯥꯔꯤꯅꯤ ꯈꯣꯠꯅ ꯍꯥꯏ꯫ ꯃꯥꯅ ꯋꯥꯔꯤꯁꯦ ꯍꯥꯏꯐꯦꯠꯇꯪ ꯂꯤꯔꯛꯄꯗ ꯑꯩꯅ "ꯌꯥꯔꯦ, ꯅꯝꯃꯁꯦꯅ" ꯍꯥꯏꯔꯦ꯫ ꯑꯗꯒꯤ ꯄ꯭ꯔꯣꯗ꯭ꯌꯨꯁꯔꯗꯨꯒ ꯂꯥꯛꯑꯦ, ꯏꯆꯦ ꯕꯟꯗꯅꯥꯒ꯫ ꯑꯗꯩꯗ ꯑꯗꯨꯃꯥꯏꯅ ꯇꯧꯔꯒ ꯅꯝꯈꯤꯕꯅꯦ꯫ ꯑꯗꯨꯒ ꯑꯩꯅ ꯄꯥꯝꯖꯔꯒꯗꯤ ꯅꯝꯈꯤ, ꯑꯗꯨꯒ ꯑꯦꯛꯁꯄꯦꯛꯇꯦꯁꯟꯁꯤꯗꯤ ꯌꯥꯝ, ꯑꯗꯨꯗ ꯑꯩꯅ ꯄꯥꯝꯃꯤꯗꯨꯗꯒꯤ ꯍꯦꯟꯅ ꯋꯥꯡꯊꯣꯛꯈ꯭ꯔꯦꯕ꯫ ꯑꯗ ꯄꯦꯅꯣꯔꯃꯥ ꯐꯤꯂꯝꯒꯤ ꯕꯦꯁ ꯑꯦꯛꯇ꯭ꯔꯦꯁ ꯅꯣꯃꯤꯅꯤ ꯆꯪꯉꯦ꯫ ꯑꯇꯣꯞꯄ, ꯍꯥꯏꯗꯤ, ꯐꯤꯂꯝꯒꯤ ꯀꯦꯃꯦꯔꯥꯒꯤ ꯑꯣꯏꯔꯣ, ꯂꯥꯏꯠꯀꯤ ꯑꯣꯏꯔꯣ, ꯗꯤꯔꯦꯛꯇꯔꯒꯤ ꯑꯣꯏꯔꯣ, ꯅꯣꯃꯤꯅꯤ ꯑꯝꯇ ꯆꯪꯗꯦ꯫ ꯕꯦꯁ ꯑꯦꯛꯇ꯭ꯔꯦꯁꯀꯤ ꯅꯣꯃꯤꯅꯤ ꯆꯪꯉꯦ꯫ ꯑꯗꯨꯒꯤ ꯃꯇꯝꯗꯨꯃꯛꯇꯗ, ꯍꯥꯏꯗꯤ, ꯍꯞꯇꯥ ꯑꯃꯁꯤꯒꯤ ꯃꯅꯨꯡꯁꯤꯗ ꯁ꯭ꯇꯦꯠꯀꯤ ꯑꯣꯏꯅꯁꯨ ꯑꯩꯁꯦ ꯕꯦꯁ ꯑꯦꯛꯇ꯭ꯔꯦꯁ ꯇꯥꯗꯣꯔꯦꯅ ꯁꯣꯝꯗ ꯂꯥꯎꯊꯣꯛꯇꯣꯏꯒꯤ ꯉꯥꯏꯔꯕ꯫ ꯑꯗ ꯑꯃꯨꯛ ꯅꯦꯁꯅꯦꯜꯒꯤꯅ ꯀꯔꯤ ꯐꯤꯕꯝꯗ ꯂꯩꯗꯣꯏꯅꯣꯅ ꯊꯑꯣꯏꯅ ꯂꯥꯎꯊꯣꯛꯇꯅ ꯉꯥꯏꯈꯤꯕ꯫ ꯄꯦꯅꯣꯔꯃꯥꯒꯤꯁꯦ ꯑꯩꯅ ꯕꯦꯁ ꯑꯦꯛꯇ꯭ꯔꯦꯁ ꯇꯥꯔꯅꯤꯅ ꯃꯌꯥꯝꯁꯦ ꯂꯣꯏꯅ ꯐꯤꯂꯝꯒꯤ ꯇꯤꯝ ꯃꯅꯨꯡꯁꯤꯗ ꯍꯔꯥꯎꯅꯔꯨꯔꯕꯅꯦꯕ꯫ ꯑꯗꯨꯒ ꯃꯣꯏꯒꯤ ꯀꯩꯒꯨꯝꯕ ꯁꯕꯇꯥꯏꯇꯜꯒꯨꯝꯕ ꯁꯣꯏ ꯍꯥꯏ, ꯀꯩ ꯀꯩ ꯈꯔ ꯃꯤꯁꯇꯦꯛ ꯂꯩꯕꯗꯒꯤ ꯑꯗꯨꯃꯥꯏꯅ ꯕꯦꯡꯒꯣꯂꯤ ꯅꯨꯄꯤ ꯑꯃꯅꯗꯤ ꯇꯥꯈꯤꯌꯦ꯫ ꯑꯗꯨꯒ ꯑꯃꯨꯛ ꯁ꯭ꯇꯦꯠꯀꯤ ꯃꯣꯏ MFDCꯅ ꯄꯤꯕꯗꯗꯤ ꯕꯦꯁ ꯑꯦꯛꯇ꯭ꯔꯦꯁ ꯐꯪꯉꯦ ꯑꯩꯅ 2010ꯁꯤꯗ꯫ ꯑꯗꯨ ꯑꯩꯅ ꯈꯜꯂꯝꯕꯗꯨꯗꯒꯤ ꯍꯦꯟꯅ ꯆꯥꯡ ꯋꯥꯡꯉꯦ ꯍꯥꯏꯇꯥꯔꯦ꯫ ꯑꯗꯨꯒ ꯌꯥꯝꯅꯁꯨ ꯄꯥꯝꯖꯕ ꯔꯣꯜꯁꯨ ꯑꯣꯏꯈꯤ꯫ ꯑꯗꯣ ꯐꯤꯂꯝꯁꯦ ꯍꯧꯖꯤꯛꯁꯤ ꯉꯁꯥꯏ ꯇꯥꯛꯄꯤꯔꯤꯗꯨꯅꯤ, ꯄꯥꯝꯃꯒ ꯆꯪꯉꯛꯈꯤꯕ, ꯁꯗꯟꯂꯤ ꯆꯪꯉꯛꯈꯤꯕ, ꯑꯗꯨꯒ ꯇꯝꯃꯨꯗꯅ ꯆꯪꯉꯛꯈꯤꯕ, ꯃꯗꯨꯅ ꯍꯥꯏꯐꯦꯠ ꯃꯥꯒꯤ ꯁ꯭ꯇꯦꯌꯔꯁꯤ, ꯁ꯭ꯇꯦꯞꯄꯤꯡꯁꯤ ꯁꯨꯝ ꯀꯥꯈꯠꯂꯛꯑꯀꯥꯟꯗ ꯉꯁꯥꯏ ꯍꯥꯏꯕꯤꯔꯤꯗꯨꯅꯤ, ꯀꯤꯔꯛꯄ ꯑꯃ ꯐꯥꯎꯔꯛꯏ ꯀꯥꯏꯅ, ꯉꯁꯤ ꯑꯩꯈꯣꯏꯅ ꯁ꯭ꯇꯦꯖ ꯂꯩꯔꯤꯁꯦ ꯀꯃꯥꯏꯅ ꯂꯩꯔꯤꯅꯣ ꯀꯥꯏꯅꯀꯣ꯫ ꯑꯗꯨꯅ ꯐꯤꯂꯝꯒꯤ ꯑꯗꯨꯝꯕ ꯑꯦꯛꯇꯔ ꯑꯃ ꯅꯠꯇ꯭ꯔꯒ ꯑꯦꯛꯇ꯭ꯔꯦꯁ ꯑꯃ ꯑꯣꯏꯒꯦ ꯍꯥꯏ ꯇꯥꯔꯗꯤ ꯑꯩꯈꯣꯏ ꯀꯔꯤ ꯀꯔꯤ ꯇꯧꯕ ꯗꯔꯀꯥꯔ ꯑꯣꯏ, ꯀꯔꯤ ꯒꯨꯟ ꯆꯟꯕ ꯗꯔꯀꯥꯔ ꯑꯣꯏ, ꯗꯤꯁꯤꯄ꯭ꯂꯤꯟ ꯗꯔꯀꯥꯔ ꯑꯣꯏꯕ꯭ꯔꯥ? ꯁ꯭ꯋꯥꯏ ꯑꯦꯔꯤꯌꯥꯁꯤꯗ ꯑꯦꯖ ꯑꯦ ꯑꯥꯔꯇꯤꯁ ꯑꯃ ꯑꯣꯏꯅ ꯀꯔꯤ ꯍꯥꯏꯕꯤꯅꯤꯡꯕ ꯂꯩ? ꯃꯁꯤ ꯍꯤꯔꯝ ꯈꯨꯗꯤꯡꯃꯛꯇ ꯄ꯭ꯔꯣꯐꯦꯁꯅꯦꯜ ꯑꯣꯏꯕ ꯑꯃ ꯗꯔꯀꯥꯔ ꯑꯣꯏ꯫ ꯃꯦꯀꯞꯀꯤ ꯑꯣꯏꯔꯣ, ꯑꯗꯒꯤ ꯇꯥꯃꯣ ꯍꯣꯏꯒꯤ ꯂꯥꯏꯟꯗ ꯑꯣꯏꯔꯣ, ꯄ꯭ꯔꯣꯐꯦꯁꯅꯦꯜ ꯑꯣꯏꯗ꯭ꯔꯒꯗꯤ ꯃꯇꯦꯛ ꯑꯃ ꯇꯧꯔꯝꯃꯒ ꯑꯗꯨꯝ ꯃꯥꯡꯈꯤꯗꯣꯏꯅꯦ꯫ ꯑꯗꯒꯤ ꯈꯖꯤꯛ ꯈꯖꯤꯛ ꯈꯖꯤꯛꯇꯨꯅ ꯁꯨꯝ ꯍꯩꯅꯈꯤꯗ ꯇꯥꯔꯒꯗꯤ ꯑꯗꯨꯝ ꯃꯥꯡꯈꯤꯗꯣꯏꯅꯦ꯫ ꯇꯧꯒꯦꯅ ꯈꯟ ꯇꯥꯔꯒꯗꯤ ꯄ꯭ꯔꯣꯐꯦꯁꯅꯦꯜ ꯑꯣꯏꯍꯟꯅꯤꯡꯉꯤ꯫ ꯍꯥꯏꯗꯤ ꯀꯃꯤꯠꯃꯦꯟ ꯂꯩꯕ, ꯑꯗꯒꯤ ꯄꯪꯆꯨꯋꯦꯂꯤꯇꯤ, ꯑꯗꯒꯤ ꯍꯥꯏꯗꯤ ꯊꯕꯛ ꯑꯃ ꯃꯄꯨꯡ ꯐꯥꯅ ꯇꯧꯕ ꯉꯝꯕꯗꯣ꯫ ꯍꯥꯏꯗꯤ ꯍꯥꯏꯐꯦꯠ ꯍꯧꯔꯝꯃꯒ ꯇꯜꯂꯦꯗꯥꯅ ꯇꯣꯛꯊꯣꯛꯈꯤꯕꯁꯤꯗꯤ ꯑꯃꯨꯛ ꯁꯛꯁꯦꯁ ꯑꯣꯏꯔꯣꯏꯗꯣꯏꯅꯤꯗꯅ꯫ ꯑꯗꯨ ꯌꯥꯝꯅ ꯍꯥꯔꯗ ꯋꯥꯔꯛ ꯆꯪꯉꯤ꯫ ꯑꯗꯒꯤ ꯃꯁꯛ ꯐꯖꯕ ꯊꯤꯕꯒꯤꯗꯤ ꯑꯩꯗꯤ ꯀꯥ ꯍꯦꯟꯅ ꯃꯊꯧ ꯇꯥꯗꯦꯅ ꯈꯜꯂꯤ꯫ ꯍꯥꯏꯗꯤ ꯃꯥꯒꯤ ꯑꯦꯛꯇꯤꯡꯁꯤꯅ ꯑꯗꯨꯝ ꯄꯨꯈꯤꯕ ꯀꯦꯃꯦꯔꯥꯗꯗꯤ꯫ ꯃꯁꯛ ꯐꯅꯌꯥꯝ ꯐꯖꯔꯁꯨ ꯑꯦꯛꯇꯤꯡ ꯁꯨꯡꯍꯩ ꯍꯩꯇ꯭ꯔꯕ, ꯁꯨꯡꯐ ꯐꯖꯔꯔꯣꯏ꯫ ꯃꯥꯏ ꯃꯁꯛꯇꯣ ꯌꯦꯡꯅꯤꯡꯉꯔꯣꯏꯕ꯫ ꯀꯩꯒꯤꯅꯣꯗ ꯐꯤꯂꯝꯁꯤꯗꯗꯤ ꯃꯥꯒꯤ ꯔꯣꯜ ꯑꯃ ꯁꯥꯔꯛꯀꯗꯣꯏꯅꯦꯕ꯫ ꯃꯥ ꯍꯧꯖꯤꯛꯀꯤ ꯐꯖꯔꯤꯕ ꯅꯨꯄꯤꯁꯤ ꯁꯨꯡꯅꯠ ꯅꯠꯇꯕ ꯔꯣꯜ ꯑꯃ ꯁꯥꯔꯛꯀꯗꯣꯏꯅꯤ꯫ ꯔꯣꯜꯗꯨꯒ ꯆꯥꯟꯅꯕ ꯑꯦꯛ ꯇꯧꯔꯛꯑꯒꯗꯤ ꯃꯥꯁꯦ ꯑꯗꯨꯝ ꯐꯖꯍꯟꯈꯤꯗꯣꯏꯅꯦꯕ, ꯔꯣꯜꯗꯨꯅ ꯃꯇꯨꯡ ꯏꯜꯂꯒ꯫ ꯑꯗꯒꯤ ꯇꯥꯏꯃꯤꯡꯒꯤ ꯃꯇꯨꯡ ꯏꯟꯅ ꯑꯗꯨꯝ ꯂꯩꯇ꯭ꯔꯅꯦ? ꯑꯗꯨꯃꯥꯏꯅ ꯌꯥꯝꯅ ꯍꯣꯠꯅꯍꯟꯅꯤꯡꯉꯤ꯫ ꯑꯗꯨꯒ ꯗꯤꯁꯤꯄ꯭ꯂꯤꯟꯁꯦ, ꯁꯤ ꯑꯩꯈꯣꯏꯅ ꯉꯥꯏꯍꯥꯛ ꯉꯥꯏꯍꯥꯛꯀꯤ ꯌꯥꯅꯕ ꯆꯠꯈꯤꯕꯁꯦ, ꯁꯤ ꯅꯠꯇꯕ꯫ ꯍꯥꯏꯗꯤ ꯃꯊꯛ ꯃꯈꯥ ꯈꯪꯅ ꯁꯨꯝ ꯆꯠꯄꯁꯤꯅ ꯀꯨꯏꯅ ꯑꯗꯨꯝ ꯆꯠꯇꯣꯏꯅꯦꯕ ꯑꯥꯔꯇꯤꯁ ꯑꯃꯒꯤ ꯄꯨꯟꯁꯤꯁꯦ ꯍꯥꯏꯇꯥꯔꯦꯀꯣ꯫ ꯑꯗꯩ ꯃꯥꯅ ꯍꯥꯏꯐꯦꯠ ꯍꯥꯏꯐꯦꯠ ꯇꯧꯔꯝꯃꯒ ꯑꯃꯅꯤꯒ ꯀꯨꯝꯃꯒ ꯃꯁꯥꯅꯒ ꯄ꯭ꯔꯗ꯭ꯌꯨꯁꯀ ꯇꯧꯔꯒ ꯇꯣꯛꯀꯦꯅ ꯈꯟꯈ꯭ꯔꯒꯗꯤ ꯈꯪꯗꯦꯀꯣ꯫ ꯑꯗꯨ ꯅꯠꯇ꯭ꯔꯒꯗꯤ ꯇꯨꯡ ꯀꯣꯏꯅ ꯆꯠꯍꯟꯒꯦ, ꯃꯌꯥꯝꯅ ꯁꯛꯅ ꯁꯣꯟꯅꯕ, ꯃꯤꯡꯆꯠ ꯂꯩꯕ ꯃꯤ ꯑꯃ ꯑꯣꯏꯒꯦꯅ ꯈꯟ ꯇꯥꯔꯒꯗꯤ ꯄꯪꯆꯨꯋꯦꯂꯤꯇꯤ, ꯑꯗꯒꯤ ꯗꯤꯁꯤꯄ꯭ꯂꯤꯟ, ꯑꯗꯒꯤ ꯃꯦꯅꯔ, ꯑꯁꯤꯒꯨꯝꯕ ꯃꯌꯥꯝꯁꯦ ꯃꯒꯨꯟ ꯆꯦꯜꯍꯟꯅꯤꯡꯉꯦ ꯍꯥꯏꯇꯥꯔꯦ꯫ ꯑꯗꯨꯒ ꯃꯅꯤꯄꯨꯔꯗ ꯍꯥꯏꯅꯕ ꯂꯩ, ꯃꯅꯤꯄꯨꯔꯗ ꯑꯩꯈꯣꯏꯒꯤ ꯐꯤꯂꯝ ꯑꯃ ꯀꯨꯝꯃꯛꯑꯀꯥꯟꯗ ꯍꯦꯛꯇ ꯑꯩꯈꯣꯏꯒꯤ ꯌꯨꯝ ꯄꯥꯟꯈꯤꯕ, ꯑꯗꯨ ꯍꯦꯛ ꯐꯤꯂꯝꯁꯦ ꯍꯦꯛꯇ ꯂꯣꯏꯁꯤꯜꯂꯕ ꯉꯝꯍꯧꯗꯕ꯫ ꯑꯃꯔꯣꯝꯗꯅ ꯑꯃꯨꯛ ꯃꯟꯗꯥꯁꯦ ꯌꯨꯝ ꯄꯥꯜꯂꯕꯅꯤ, ꯌꯨꯝ ꯄꯥꯜꯂꯕ ꯃꯇꯨꯡꯗ ꯐꯤꯂꯝ ꯀꯨꯝꯃꯛꯏꯅꯤ꯫ ꯐꯦꯃꯤꯂꯤ ꯁꯞꯄꯣꯔꯠ ꯀꯃꯥꯏꯅ ꯇꯧꯏ? ꯁꯤꯒꯤ ꯐꯤꯜꯁꯤꯗ ꯐꯦꯃꯤꯂꯤꯅ ꯑꯗꯨꯝ ꯌꯥꯕ꯭ꯔꯥ? ꯀꯃꯥꯏꯅ ꯇꯧꯏ? ꯑꯩꯒꯤꯗꯤ ꯐꯨꯜ ꯁꯞꯄꯣꯔꯠꯅꯦ ꯍꯥꯏꯇꯥꯔꯦ꯫ ꯍꯥꯏꯗꯤ ꯑꯩ ꯌꯨꯝ ꯄꯥꯟꯗ꯭ꯔꯤꯉꯩꯗꯒꯤꯁꯨ ꯑꯩꯒꯤ ꯕꯕꯥꯁꯦ ꯃꯁꯥꯃꯛꯁꯨ ꯑꯥꯔꯇꯤꯁ ꯑꯣꯏꯕꯅꯤꯅ ꯑꯩꯉꯣꯟꯗ ꯌꯥꯝꯅ ꯁꯞꯄꯣꯔꯠ ꯇꯧꯕꯤꯌꯦ꯫ ꯑꯗꯒꯤ ꯑꯩꯅ ꯊꯕꯛ ꯑꯃ ꯇꯧꯕ ꯈꯨꯗꯤꯡꯃꯛꯇ ꯑꯩ ꯁꯨꯡꯀꯤ ꯀꯤꯗꯦꯕ꯫ ꯀꯩꯒꯤꯅꯣꯗ ꯑꯣꯜꯋꯦꯁ ꯕꯕꯥꯁꯦ ꯑꯩꯒꯤ ꯅꯥꯀꯟꯗ ꯑꯗꯨꯝ ꯂꯩꯕꯤꯕ ꯍꯥꯏꯇꯥꯔꯦ꯫ ꯀꯩꯅꯣꯝꯃ ꯇꯧꯔꯁꯨ, ꯀꯩꯅꯣꯝ ꯇꯧꯔꯁꯨ ꯑꯗꯨꯝ ꯇꯥꯟꯅꯕ, ꯁꯖꯦꯁꯟ ꯑꯗꯨꯝ ꯐꯪꯉꯦ꯫ ꯑꯗꯨꯒꯤ ꯀꯥꯟꯅꯕꯁꯨ ꯂꯩꯒꯦ꯫ ꯑꯗꯨꯒ ꯍꯧꯖꯤꯛ ꯕꯕꯥꯁꯨ ꯂꯩꯔꯤ, ꯕꯕꯥꯁꯨ ꯁꯞꯄꯣꯔꯠ ꯇꯧꯔꯦ꯫ ꯑꯗꯨꯒ ꯑꯩꯒꯤ ꯍꯁꯕꯦꯟꯁꯨ ꯌꯥꯝ ꯁꯞꯄꯣꯔꯠ ꯇꯧꯋꯦ꯫ ꯑꯗꯒꯤ ꯑꯩꯒꯤ ꯑꯉꯥꯡ ꯑꯅꯤ ꯂꯩꯔꯦ, ꯑꯉꯥꯡ ꯑꯅꯤꯃꯛꯁꯨ ꯁꯞꯄꯣꯔꯠ ꯇꯧꯋꯦ꯫ ꯇꯧꯋꯦ ꯍꯥꯏꯕꯗꯤ ꯑꯁ, ꯑꯩ ꯆꯠꯊꯣꯛꯇꯣꯔꯦ ꯈꯣꯠꯇꯣꯔꯦꯅ, ꯍꯥꯏꯗꯤ ꯑꯩꯗꯤ ꯃꯇꯝꯒꯤ ꯀꯩꯅꯣꯁꯦ ꯈꯔ ꯀꯤꯞ ꯇꯧꯕ꯫ ꯑꯗꯨ ꯈꯔ ꯉꯥꯛꯅ ꯆꯠꯂꯦ꯫ ꯑꯗꯣ ꯑꯩꯒꯤ ꯑꯉꯥꯡ ꯑꯅꯤꯃꯛꯁꯨ ꯑꯟꯗꯔꯁꯇꯦꯟ ꯇꯧꯋꯦ꯫ ꯑꯩꯒꯤ ꯍꯁꯕꯦꯟꯁꯨ ꯃꯁꯥꯃꯛꯁꯨ ꯑꯗꯨꯝ ꯄꯪꯆꯨꯋꯦꯂꯤꯇꯤ ꯌꯥꯝ ꯂꯩ꯫ ꯑꯗꯣ ꯑꯩꯒꯤ ꯑꯄꯥꯝꯕꯁꯤꯁꯨ ꯈꯪꯉꯦ꯫ ꯑꯗꯣ ꯌꯥꯝꯅ ꯁꯞꯄꯣꯔꯠ ꯇꯧꯕꯤ ꯍꯥꯏꯇꯥꯔꯦ꯫ ꯑꯉꯥꯡ ꯑꯅꯤꯁꯤꯅ ꯇꯧꯕꯁꯦ, ꯑꯩ ꯆꯠꯇꯣꯔꯦ ꯍꯥꯏꯕꯁꯦ ꯃꯣꯏꯒꯤ ꯐꯅ ꯌꯥꯝꯅ ꯀꯩꯅꯣꯝꯃ ꯍꯥꯏꯅꯤꯡꯕ, ꯑꯩ ꯀꯩꯅꯣꯝ ꯆꯥꯍꯧꯈꯤꯒꯦ ꯍꯥꯏꯔꯁꯨ ꯑꯩ ꯆꯠꯇꯣꯔꯦꯅ ꯊꯣꯔꯛꯄ ꯃꯇꯝꯗ ꯁꯨꯡꯍꯥꯏ ꯍꯥꯏꯔꯛꯑꯣꯏꯕ꯫ ꯑꯗꯨꯒꯨꯝꯕꯒꯤ꯫ ꯀꯌꯥꯝ ꯆꯥꯎꯔꯦ? ꯀ꯭ꯂꯥꯁ ꯀꯌꯥ ꯇꯝꯃꯒꯦ ꯍꯧꯖꯤꯛ? ꯑꯩ ꯏꯆꯥꯅꯨꯄꯤ ꯑꯍꯟꯁꯦ ꯀ꯭ꯂꯥꯁ 6 ꯀꯥꯔꯦ, ꯑꯗꯒꯤ ꯏꯆꯥꯅꯨꯄꯥꯁꯤꯅ ꯀ꯭ꯂꯥꯁ 1 ꯀꯥꯗꯣꯔꯦ, KG, senior KG ꯀꯥꯔꯦ꯫ ꯃꯃꯥꯁꯦ ꯐꯤꯂꯝꯗ, ꯑꯗꯒꯤ ꯇꯦꯂꯤꯚꯤꯖꯟꯗꯒ ꯊꯣꯛꯂꯛꯄꯗꯒ ꯏꯆꯥꯁꯤꯡꯅ ꯀꯔꯤ ꯍꯥꯏꯕ? "ꯑꯦ, ꯃꯃꯥꯁꯦ ꯇꯦꯂꯤꯚꯤꯖꯟ ꯊꯣꯛꯂꯛꯏ" ꯀꯥꯏ ꯍꯥꯏꯕ꯭ꯔꯥ? ꯀꯔꯤ ꯀꯔꯤ ꯅꯨꯡꯉꯥꯏꯕ ꯃꯣꯃꯦꯟ ꯑꯉꯥꯡꯁꯤꯡꯅ ꯃꯟꯗꯥꯁꯦ ꯇꯦꯂꯤꯚꯤꯖꯟꯗ ꯅꯠꯇ꯭ꯔꯒ ꯏꯚꯟ ꯐꯤꯂꯝꯗ ꯎꯔꯀꯥꯟꯗ ꯀꯔꯤ ꯍꯥꯏꯈꯤꯕ, ꯅꯤꯡꯁꯤꯡꯕ ꯌꯥꯕ, ꯅꯨꯡꯉꯥꯏꯕ ꯌꯥꯕ ꯃꯣꯃꯦꯟ ꯀꯔꯤ ꯂꯩ? ꯀꯩꯅꯣ, ꯑꯩꯒꯤ ꯏꯆꯥꯅꯨꯄꯤꯁꯦ ꯀꯕꯣꯛꯂꯩ ꯅꯝꯕ ꯆꯠꯄꯗ ꯒꯨꯍꯥꯇꯤꯒꯤ, ꯅꯠꯇꯦ, ꯂꯥꯟꯐꯝꯗ ꯏꯕꯦꯅꯤ ꯅꯝꯕ ꯆꯠꯄꯗ ꯒꯨꯍꯥꯇꯤꯒꯤ ꯁꯤꯟ ꯑꯃ ꯌꯥꯎꯋꯦ꯫ ꯑꯗ ꯄꯨꯏꯌꯦ꯫ ꯑꯗꯩ ꯂꯥꯟꯐꯝꯗ ꯏꯕꯦꯅꯤꯒꯤꯁꯤꯁꯨ ꯃꯁꯛꯀ ꯊꯤꯔꯒ ꯏꯋꯥ ꯋꯥꯕꯤ ꯗ꯭ꯔꯒ, ꯀꯩꯅꯣ, ꯂꯂꯣꯟꯕꯤ ꯁꯥꯕꯅꯤꯅ ꯑꯗꯨꯃꯥꯏꯅ ꯁꯤꯟ ꯑꯃꯈꯛꯀꯤ ꯀꯦꯕ ꯃꯇꯝꯗ ꯃꯥꯁꯦ ꯑꯩꯅ ꯌꯥꯝ ꯄꯤꯛꯏꯅ ꯍꯨꯟꯗꯣꯛꯅꯤꯡꯗꯗꯅ ꯄꯨꯕꯅꯦꯕ ꯏꯆꯟꯅꯨꯄꯤ ꯑꯃꯒ꯫ ꯃꯥꯅ ꯌꯥꯝ ꯁꯥꯎꯋꯦ, ꯖꯦꯅꯤꯅ ꯀꯦꯕ꯫ "ꯀꯩꯒꯤꯅꯣ ꯑꯩ ꯃꯃꯥ ꯃꯁꯛ ꯊꯤꯍꯜꯂꯤ?" ꯌꯥꯝ ꯁꯥꯎꯋꯦ ꯃꯥꯅ꯫ "ꯊꯤꯍꯟꯒꯅꯨ, ꯑꯩ ꯄꯥꯝꯗꯦꯅ" ꯃꯥ ꯀꯞꯄꯦ꯫ ꯑꯗꯨꯒ ꯃꯥꯁꯦ ꯐꯤꯂꯝ ꯀꯌꯥ ꯌꯦꯡꯗꯦ, ꯑꯗꯩ ꯀꯕꯣꯛꯂꯩ ꯌꯦꯡꯀꯥꯟꯗꯁꯨꯅꯦ, ꯄꯪꯀꯞꯇ ꯀꯞꯄꯦꯕ꯫ "ꯑꯩ ꯃꯃꯥꯁꯦ ꯋꯥꯔꯦ, ꯃꯣꯏꯅ ꯐꯨꯕꯤꯔꯦ, ꯑꯗꯨ ꯇꯧꯔꯦꯅ" ꯇꯁꯦꯡ ꯇꯁꯦꯡꯅ ꯈꯟꯕꯗꯣ ꯑꯗꯨꯃꯥꯏꯅ ꯇꯧꯋꯦ꯫ ꯑꯗꯨꯗꯒꯤ ꯃꯥꯁꯦ ꯀꯌꯥ ꯌꯦꯡꯍꯟꯈꯤꯗꯦ꯫ ꯑꯗꯒꯤ ꯏꯆꯥꯅꯨꯄꯥꯁꯤꯅ ꯑꯃꯨꯛ ꯃꯥꯁꯦ, ꯍꯥꯏꯗꯤ ꯁꯤꯇꯤꯗ ꯀꯩꯗ ꯀꯥꯞꯄꯒꯁꯨ ꯌꯦꯡꯍꯟꯗ꯭ꯔꯦ꯫ ꯑꯗꯨꯒ ꯃꯌꯥꯝꯅꯗꯤ ꯐꯤꯂꯝ ꯈꯛ ꯌꯥꯎꯕ ꯀꯩꯅꯣꯗꯨꯒꯤ ꯃꯆꯥꯅꯤꯅꯦ, ꯑꯗꯨꯅꯤꯅꯦ ꯀꯥꯏꯅ ꯁꯨꯝ ꯍꯥꯏꯅꯕ ꯁꯨꯝ ꯇꯥꯔꯛꯄꯗꯒꯤ ꯃꯥꯁꯤꯅ ꯃꯤꯅ ꯁꯨꯡꯍꯪ ꯍꯪꯗꯕꯁꯦ ꯍꯧꯖꯤꯛ ꯑꯗꯨꯝ ꯍꯥꯏꯗꯣꯏꯅꯦꯕ, "ꯑꯩꯁꯦ ꯃꯟꯗꯥ ꯂꯩꯃꯥꯏ ꯃꯆꯥꯅꯤ, ꯅꯣꯏ ꯈꯪꯕ꯭ꯔꯣ?" ꯀꯥꯏ ꯍꯥꯏꯔꯨꯗꯣꯏꯅꯦꯕ ꯃꯥꯅ꯫ ꯃꯥꯅ ꯑꯣꯏꯅ ꯏꯟꯇ꯭ꯔꯣꯗ꯭ꯌꯨꯁ ꯇꯧꯖꯕꯗꯣ ꯃꯁꯥꯅ ꯑꯗꯨꯝ ꯇꯥꯛꯑꯦ꯫ ꯃꯥ, ꯍꯥꯏꯗꯤ ꯌꯥꯝꯅ ꯅꯨꯡꯉꯥꯏꯖꯕ ꯑꯃ ꯂꯩꯕꯖꯥꯠꯅꯤ, ꯃꯤꯅꯒ ꯁꯨꯝ ꯂꯨꯅꯒ ꯇꯧꯕꯤꯕ ꯑꯗꯨꯝꯕꯗꯨꯗ꯫ ꯃꯔꯨꯑꯣꯏꯅ ꯃꯟꯗꯥ ꯐꯤꯂꯝꯗ ꯑꯍꯥꯟꯕ ꯆꯪꯉꯛꯄ ꯃꯇꯝꯗ ꯁ꯭ꯀ꯭ꯔꯤꯟꯗ, ꯍꯥꯏꯕꯗꯤ ꯇꯦꯂꯤꯚꯤꯖꯟ ꯁ꯭ꯀ꯭ꯔꯤꯟ ꯅꯠꯇ꯭ꯔꯒ ꯃꯇꯝꯗꯨꯒꯤ ꯐꯤꯂꯝ ꯄ꯭ꯔꯣꯖꯦꯛꯇ ꯀꯥꯞꯄꯒꯅ ꯑꯍꯥꯟꯕ ꯊꯣꯛꯂꯛꯄ ꯃꯤꯀꯨꯞꯇꯣ, ꯔꯤꯂꯤꯖꯤꯡ ꯐꯪꯁꯟꯗꯨꯗ ꯃꯟꯗꯥꯒꯤ ꯁꯛꯐꯝꯗꯨ ꯎꯀꯥꯟꯗ ꯀꯔꯤ ꯐꯥꯎꯒꯦ ꯑꯗꯨꯀꯥꯟꯗ? ꯑꯩ ꯍꯧꯖꯤꯛꯀꯤ ꯑꯩꯅ ꯏꯍꯥꯟ ꯍꯥꯟꯕ ꯀꯨꯝꯃꯦ ꯍꯥꯏꯕ ꯚꯤꯗꯤꯑꯣ ꯐꯤꯂꯝꯁꯦ, ꯃꯥꯡꯂꯣꯔꯣ ꯊꯋꯥꯏꯁꯦ, ꯃꯇꯝꯗꯨꯗ ꯁꯤꯟ ꯇꯤꯚꯤ ꯀꯥꯏꯅ ꯇꯧꯔꯒ ꯑꯃ ꯂꯩꯔꯝꯃꯤꯗꯅ, ꯑꯗꯨ ꯑꯣꯏꯕꯅꯦ, ICTV ꯀꯥꯏꯅ ꯂꯩꯕꯗꯣ꯫ ꯑꯗꯨꯒꯤ ꯀꯦꯕꯜꯗ ꯊꯥꯔꯛꯀꯥꯟꯁꯤꯗꯅꯦ, ꯑꯩꯈꯣꯏꯒꯤ ꯀꯦꯃꯦꯔꯥ ꯀꯥꯞꯄꯁꯤꯗ ꯃꯤꯒꯤ, ꯍꯥꯏꯗꯤ ꯈꯤꯇꯪꯒ ꯂꯥꯞꯅ ꯀꯥꯞꯄꯗꯨꯁꯨ ꯑꯣꯏꯗ꯭ꯔꯦꯕ꯫ ꯇꯤꯚꯤꯗꯨꯃ ꯄꯨꯡꯊꯟ ꯊꯜꯂꯦ ꯃꯥꯏꯁꯦ꯫ ꯑꯗꯒꯤ ꯑꯩꯅ ꯏꯀꯥꯏꯖꯗꯅꯕ ꯌꯦꯡꯕ ꯁꯨꯡꯉꯝ ꯉꯝꯗꯦꯕ꯫ ꯑꯗꯒꯤ ꯑꯁ, ꯀꯩꯅꯣ ꯁꯨꯃꯥꯏꯅ ꯊꯤꯔꯗꯤ ꯀꯨꯝꯕ ꯌꯥꯔꯔꯣꯏ ꯀꯥꯏꯅ ꯈꯟꯕꯗꯣ, ꯌꯥꯝ ꯅꯣꯏꯅ ꯎꯔꯒ꯫ ꯑꯗꯒꯤ ꯑꯩꯅ ꯑꯁ, ꯑꯩꯁꯦ ꯌꯥꯝ ꯅꯣꯏꯃꯜꯂꯦꯅ ꯑꯩꯅ ꯗꯥꯏꯇꯤꯡ ꯇꯧꯕꯁꯤ ꯇꯧꯕꯁꯤ ꯀꯦꯃꯦꯔꯥꯗꯨꯗ ꯆꯥꯎꯅ ꯎꯕꯒꯤ꯫ ꯑꯗꯒꯤ ꯀꯩꯅꯣꯁꯨ ꯇꯧꯈꯤ, ꯑꯁ, ꯀꯩꯅꯣ ꯑꯩꯅ ꯍꯥꯏꯒꯦ ꯇꯧꯔꯝꯕꯗꯣ ꯀꯥꯎꯔꯦ꯫ ꯑꯣ, ꯑꯗꯒꯤ ꯑꯦꯛ ꯇꯧꯕꯁꯦ ꯑꯩꯗꯤ ꯔꯤꯍꯔꯁꯦꯜ ꯁꯨꯡꯇꯧ ꯇꯧꯗꯦꯕ꯫ ꯂꯥꯜ ꯑꯁꯤ ꯄꯜ ꯅꯝꯕ ꯐꯥꯎꯕꯁꯦ ꯔꯤꯍꯔꯁꯦꯜ ꯇꯧꯕꯁꯦ ꯌꯥꯝ ꯏꯀꯥꯏꯖꯩꯌꯦꯕ ꯑꯩꯅ꯫ ꯍꯥꯏꯗꯤ ꯑꯩꯉꯣꯟꯗ ꯁꯤꯒꯤ ꯇ꯭ꯔꯦꯟ ꯂꯩꯔꯛꯇꯕꯁꯦ, ꯊꯤꯌꯦꯇꯔꯗꯩ ꯀꯩꯗꯩ ꯊꯣꯔꯛꯑꯒꯗꯤ ꯌꯥꯝ ꯀꯤꯗꯅ ꯇꯧꯒꯗꯕ꯫ ꯁꯨꯡꯅꯠ ꯅꯠꯇꯅ ꯀꯦꯃꯦꯔꯥ ꯃꯃꯥꯡꯁꯤꯗ ꯊꯣꯛꯑꯒ ꯀꯞꯄꯨ, ꯑꯗꯩ ꯅꯣꯛꯎ ꯇꯧꯔ ꯁꯨꯝ ꯇꯧꯗꯣꯏꯅꯤꯗꯅ꯫ ꯑꯗꯨꯅ ꯌꯥꯝ ꯏꯀꯥꯏꯖꯩ ꯑꯩꯅ꯫ ꯑꯗꯣ ꯀꯦꯃꯦꯔꯥ ꯊꯥꯔꯦ ꯍꯥꯏꯔꯒꯗꯤ, "ꯑꯣ, ꯑꯩꯁꯦ ꯀꯦꯔꯦꯛꯇꯔ ꯑꯃꯅ ꯄꯨꯔꯒ ꯑꯩ ꯐꯤꯂꯝꯁꯤꯗ ꯇꯥꯗꯣꯏꯅꯤꯀꯣ, ꯍꯌꯦꯡ ꯃꯤꯅ ꯊꯤ ꯍꯥꯏꯗꯣ ꯁꯔꯨꯛꯄꯨꯗꯤ ꯑꯩ ꯍꯣꯠꯅꯒꯦ" ꯍꯥꯏꯕꯒꯤ ꯀꯩꯅꯣꯝꯃ, will ꯑꯃ ꯌꯥꯎꯋꯦꯕ꯫ ꯑꯗꯨ ꯅꯠꯇ꯭ꯔꯒꯗꯤ ꯀꯦꯃꯦꯔꯥ ꯊꯥꯗꯦ, ꯔꯤꯍꯔꯁꯦꯜ ꯇꯧ ꯍꯥꯏꯕꯁꯦ ꯗꯤꯔꯦꯛꯇꯔꯅ, ꯏꯄꯨꯅꯒ ꯌꯥꯝ ꯁꯥꯎꯋꯦ꯫ "ꯀꯩꯅꯣ ꯔꯤꯍꯔꯁꯦꯜ ꯇꯧꯁꯤ ꯌꯥꯗꯦꯅ?" ꯑꯁ, ꯑꯩ ꯅꯨꯡꯉꯥꯏꯇꯦ, ꯑꯩ ꯑꯗꯨꯝ ꯇꯧꯔꯛꯀꯦ ꯍꯥꯏꯔꯒ ꯀꯦꯃꯦꯔꯥ ꯊꯥꯔꯒꯗꯤ ꯑꯗꯨꯝꯗꯤ ꯇꯧꯔꯛꯄꯅꯤꯅ ꯃꯊꯪꯗꯗꯤ ꯁꯥꯎꯗ꯭ꯔꯦꯕ ꯃꯣꯏꯁꯨ꯫ "ꯑꯣ, ꯃꯥꯁꯦ ꯁꯨꯝ ꯅꯨꯡꯉꯥꯏꯖꯗ ꯇꯧꯔꯤꯅꯦꯅ" ꯑꯗꯨꯃꯥꯏꯅ ꯈꯟꯈ꯭ꯔꯦ꯫ ꯀꯦꯃꯦꯔꯥ ꯊꯥꯔꯒꯗꯤ ꯑꯦꯛꯁꯦ ꯑꯗꯨꯝ ꯐꯖꯅ ꯇꯧꯕ꯫ ꯀꯦꯃꯦꯔꯥ ꯊꯥꯗ꯭ꯔꯒꯗꯤ ꯑꯩ ꯏꯀꯥꯏꯗꯅ ꯁꯨꯡꯉꯥꯡ ꯉꯥꯡꯉꯣꯏꯗ, ꯑꯗꯨꯝ ꯇꯨꯃꯤꯟꯅꯁꯨ ꯌꯥꯝ ꯂꯩꯒꯜꯂꯦꯕ ꯑꯩꯁꯦ꯫ ꯑꯗꯨꯃꯥꯏꯅ ꯇꯧꯒꯦ꯫ ꯃꯟꯗꯥꯁꯦ ꯑꯃꯔꯣꯝꯗ ꯍꯥꯏꯔꯗꯤ ꯌꯥꯝ ꯏꯀꯥꯏ ꯊꯤꯒꯟꯕꯤ ꯀꯩ ꯍꯥꯏꯗꯤ꯫ ꯑꯣꯏꯌꯦ ꯑꯗꯣ꯫ ꯑꯣꯏꯌꯦꯕ꯫ ꯀꯦꯃꯦꯔꯥ ꯊꯣꯛꯂꯛꯑꯒꯗꯤ ꯂꯥꯏ ꯇꯣꯡꯕ ꯑꯣꯏꯕ꯫ ꯂꯥꯏ ꯇꯣꯡꯕꯒꯤ ꯇꯥꯏꯞꯇ ꯇꯧꯕ꯫ ꯌꯥꯝ ꯅꯨꯡꯉꯥꯏ꯫ ꯑꯗꯣ ꯐꯤꯂꯝꯁꯦ ꯍꯧꯖꯤꯛꯁꯤ ꯐꯔꯦ, ꯌꯥꯝ ꯍꯧꯖꯤꯛ ꯚꯤꯗꯤꯑꯣꯒꯤ ꯇ꯭ꯔꯦꯟꯗꯒꯤ ꯂꯥꯛꯑꯒ ꯍꯧꯖꯤꯛ ꯗꯤꯖꯤꯇꯦꯜꯒꯤ ꯇ꯭ꯔꯦꯟꯁꯦ ꯂꯥꯛꯑꯦ꯫ ꯃꯅꯤꯄꯨꯔꯒꯤ ꯐꯤꯂꯝꯒꯤ ꯇ꯭ꯔꯦꯟꯁꯦ ꯀꯃꯥꯏꯅ ꯆꯠꯂꯦꯅ ꯈꯜꯂꯤ? ꯃꯟꯗꯥ ꯀꯃꯥꯏꯅ ꯌꯦꯡꯕꯤ? ꯁꯣ ꯐꯥꯔ ꯃꯣꯔ ꯗꯦꯟ 48 ꯐꯤꯂꯝꯁꯀꯤ ꯃꯊꯛꯇ ꯑꯃ ꯂꯥꯛꯑꯕꯅꯤ꯫ ꯇ꯭ꯔꯦꯟꯁꯦ ꯀꯃꯥꯏꯅ ꯂꯥꯛꯏ? ꯑꯩꯈꯣꯏ ꯃꯇꯝ ꯑꯃꯗ ꯑꯩꯈꯣꯏ ꯇꯣꯉꯥꯟ ꯇꯣꯉꯥꯟꯕ ꯐꯤꯂꯝꯁꯤꯡꯗ ꯌꯥꯝ ꯋꯥꯔꯝꯕ, ꯗꯥꯏꯂꯣꯛ ꯑꯃ ꯑꯩꯈꯣꯏ ꯁꯦꯂꯨꯂꯣꯏꯗ ꯃꯇꯝꯗ ꯍꯥꯏꯅꯕ ꯍꯣꯠꯅꯕꯗ, ꯑꯗꯒꯤ ꯃꯨꯞꯃꯦꯟꯁꯤ ꯌꯥꯝꯅ ꯐ꯭ꯔꯤ ꯐꯪꯗꯕ꯫ ꯍꯧꯖꯤꯛꯇꯤ ꯃꯨꯞꯃꯦꯟ ꯐ꯭ꯔꯤ ꯐꯪꯕ, ꯑꯗꯒꯤ ꯀꯦꯃꯦꯔꯥ ꯑꯦꯡꯒꯜꯗ ꯗꯤꯐ꯭ꯔꯦꯟ ꯗꯤꯐ꯭ꯔꯦꯟ ꯑꯦꯡꯒꯜꯗꯒꯤ ꯀꯥꯞꯄ ꯌꯥꯔꯦ꯫ ꯏꯚꯟ ꯇꯣꯉꯥꯟ ꯇꯣꯉꯥꯟꯕ ꯇꯦꯛꯅꯣꯂꯣꯖꯤ ꯁꯤꯖꯤꯟꯅꯔꯒ ꯗ꯭ꯔꯣꯟꯗꯒꯤ ꯀꯔꯤꯗꯒꯤ ꯇ꯭ꯔꯣꯂꯤꯗꯒꯤ ꯃꯌꯥꯝ ꯁꯤꯖꯤꯟꯅ ꯀꯥꯞꯄ ꯂꯩ꯫ ꯐꯤꯂꯝꯒꯤ ꯇ꯭ꯔꯦꯟꯁꯦ ꯀꯃꯥꯏꯅ ꯑꯣꯏꯕꯤ, ꯃꯟꯗꯥ? ꯁꯦ, ꯑꯩꯗꯤ ꯑꯥꯔꯇꯤꯁꯁꯤꯡꯁꯤꯁꯨ ꯑꯩꯈꯣꯏꯗꯒꯤ ꯌꯥꯝꯅ ꯑꯦꯗꯚꯥꯟꯇꯦꯖ ꯑꯣꯏ, ꯃꯣꯏꯗꯤ ꯌꯥꯝ ꯍꯩꯌꯦ꯫ ꯖꯒꯣꯏꯃꯛꯇ ꯁꯥꯔꯁꯨ ꯌꯥꯝ ꯍꯩ, ꯑꯦꯛꯇꯤꯡ ꯌꯥꯝ ꯍꯩ, ꯑꯗꯒꯤ ꯃꯣꯏꯗ ꯐꯦꯁꯤꯂꯤꯇꯤꯁꯨ ꯃꯌꯥꯝ ꯑꯩꯈꯣꯏꯗ ꯐꯪꯕꯗꯒꯤ ꯌꯥꯝ ꯍꯦꯟꯅ ꯐꯪꯉꯦ꯫ ꯑꯗꯨꯒ ꯑꯩꯅ ꯌꯥꯝꯅ ꯅꯨꯡꯉꯥꯏꯇꯕ ꯑꯃ ꯎꯕꯗꯤ ꯀ꯭ꯋꯥꯟꯇꯤꯇꯤꯁꯦ ꯌꯥꯝ ꯍꯦꯟꯃꯟꯕ꯫ ꯍꯥꯏꯗꯤ ꯑꯥꯔꯇꯤꯁ ꯑꯃꯅ ꯐꯤꯂꯝ ꯑꯃ ꯀꯨꯝꯕ ꯃꯇꯝ, ꯆꯍꯤ ꯑꯃꯗ ꯑꯃꯈꯛꯀ ꯀꯨꯝꯃꯗꯤ ꯌꯥꯝ ꯐꯖꯒꯅꯤꯅ ꯈꯜꯂꯦꯕ꯫ ꯑꯗꯩ ꯊꯥ ꯑꯃꯗ ꯐꯤꯂꯝ ꯑꯍꯨꯝ ꯃꯔꯤ ꯅꯝꯁꯜꯂꯦ꯫ ꯆꯍꯤ ꯑꯃꯗ ꯑꯝꯇꯪ ꯀꯨꯝꯃꯨꯔꯗꯤ ꯑꯃꯨꯛ ꯃꯥ ꯏꯟꯀꯝꯗꯣ ꯑꯃꯨꯛ ꯑꯗꯨꯒꯤ ꯑꯗꯨꯅꯦ ꯑꯩꯅ ꯍꯥꯏꯖꯔꯒꯦ ꯈꯜꯂꯤꯁꯦ꯫ ꯑꯗꯨ ꯑꯣꯏꯇꯥꯔꯒꯗꯤ ꯄ꯭ꯔꯣꯗ꯭ꯌꯨꯁꯔꯁꯤꯁꯨ ꯃꯁꯤꯡ ꯍꯟꯊꯍꯟꯅꯤꯡꯉꯦꯕ꯫ ꯄ꯭ꯔꯣꯗ꯭ꯌꯨꯁꯔꯁꯤꯅ ꯍꯥꯏꯗꯤ ꯑꯃ ꯔꯤꯂꯤꯁ ꯇꯧꯗ꯭ꯔꯤꯉꯩꯗ ꯑꯃ ꯅꯝꯅꯕ ꯃꯔꯤ ꯃꯔꯤ ꯃꯔꯤꯅꯦꯕ ꯍꯧꯖꯤꯛ ꯇꯧꯈꯠꯂꯤꯁꯦ꯫ ꯍꯥꯏꯗꯤ ꯃꯥꯗꯤ ꯐꯤꯂꯝ ꯑꯍꯨꯝ ꯃꯔꯤ ꯅꯝꯃꯤꯕꯅꯤꯒ ꯍꯥꯏꯔꯒ ꯃꯉꯣꯟꯗ ꯀꯩꯅꯣꯝꯃ ꯐꯤꯜ ꯇꯧꯖꯕ꯭ꯔꯥ ꯈꯪꯗꯦ꯫ ꯑꯗꯨꯏ ꯁꯔꯨꯛꯄꯨꯗꯤ ꯑꯩꯅ ꯈꯟꯕꯗ ꯄ꯭ꯔꯣꯗ꯭ꯌꯨꯁꯔꯁꯤꯅ ꯆꯍꯤ ꯑꯃꯗ ꯐꯤꯂꯝ ꯑꯍꯨꯝ ꯄꯨꯊꯣꯛꯀꯦꯅ ꯑꯗꯨꯃꯥꯏꯅ ꯋꯥꯈꯜ ꯈꯟꯗꯣꯏ ꯁꯔꯨꯛꯄꯨꯗꯤ ꯆꯍꯤ ꯑꯃꯗ ꯐꯤꯂꯝ ꯑꯃꯈꯛ ꯄꯨꯊꯣꯛꯀꯦꯅ ꯈꯟꯕꯤꯔꯕ, ꯑꯥꯔꯇꯤꯁꯁꯤꯁꯨ ꯆꯍꯤ ꯑꯃꯗ ꯐꯤꯂꯝ ꯑꯃꯈꯛ ꯑꯃ ꯑꯅꯤ ꯁꯨꯃꯥꯏꯅ ꯈꯟ ꯇꯥꯔꯒꯗꯤ ꯍꯧꯖꯤꯛꯀꯤ ꯑꯥꯔꯇꯤꯁꯁꯤꯒꯤ ꯄꯦꯃꯦꯟꯁꯦ, ꯁꯤꯁꯨ ꯐꯤꯂꯝ ꯑꯍꯨꯝꯗ ꯂꯧꯒꯗꯕ ꯄꯦꯃꯦꯟꯁꯦ ꯐꯤꯂꯝ ꯑꯃꯈꯛꯇ ꯄꯤꯕꯤꯔꯕ꯫ ꯑꯣꯀꯦ, ꯍꯣꯏ꯫ ꯑꯗꯨ ꯑꯣꯏꯇꯥꯔꯒꯗꯤ ꯄ꯭ꯔꯣꯗ꯭ꯌꯨꯁꯔꯗꯨꯁꯨ ꯑꯥꯔꯇꯤꯁꯇꯨꯁꯨ ꯆꯞ ꯃꯥꯟꯅꯔꯦꯗꯅ꯫ ꯑꯗꯨ ꯑꯣꯏꯇꯥꯔꯒꯗꯤ ꯀ꯭ꯋꯥꯂꯤꯇꯤꯗꯗꯤ ꯑꯃꯨꯛ ꯍꯦꯟꯒꯠꯂꯛꯀꯗꯣꯏꯅꯦꯕ꯫ ꯆꯍꯤ ꯑꯃ ꯆꯪꯅ ꯋꯥꯈꯜ ꯊꯥꯗꯔꯒ ꯑꯟꯗꯔꯁ꯭ꯇꯦꯟꯗꯤꯡ ꯂꯩꯔꯒ ꯅꯝꯃꯛꯀꯗꯣꯏꯅꯤ, ꯕꯖꯦꯠꯁꯨ ꯆꯥꯎꯅ ꯀꯥꯏꯊꯔꯛꯀꯗꯣꯏꯅꯤ꯫ ꯑꯩꯈꯣꯏꯒꯤ ꯀꯩꯅꯣꯁꯦ ꯅꯝꯃꯤꯁꯤꯗꯤ ꯃꯤꯒꯤ ꯑꯦꯗꯚꯔꯇꯥꯏꯁ ꯑꯃ ꯅꯝꯕꯕꯨ ꯀꯣꯟꯅꯔꯣꯏꯕ, ꯑꯩꯈꯣꯏ ꯐꯤꯂꯝ ꯑꯃ ꯄꯨꯊꯣꯛꯏꯕ ꯄꯩꯁꯥꯁꯤꯅ꯫ ꯑꯗꯨꯒꯤ ꯂꯦꯕꯦꯜꯗꯨꯒ ꯃꯥꯟꯅꯕꯃꯛ ꯉꯝꯗ꯭ꯔꯒꯁꯨ ꯐꯤꯂꯝ ꯑꯍꯨꯝꯒꯤ ꯆꯪꯒꯗꯕ ꯕꯖꯦꯠꯁꯤꯅ ꯐꯤꯂꯝ ꯑꯃꯈꯛꯇ ꯄꯨꯊꯣꯛꯑꯒꯗꯤ ꯑꯥꯔꯇꯤꯁꯁꯤꯡꯁꯤꯁꯨ ꯄꯩꯁꯥ ꯐꯖꯅ ꯐꯪꯉꯕꯅꯤꯅ ꯐꯤꯂꯝ ꯄꯪꯂꯧꯗ ꯂꯧꯁꯟꯕꯒꯤ ꯍꯩꯅꯕꯤꯁꯤ ꯂꯩꯔꯔꯣꯏ꯫ ꯑꯣꯀꯦ꯫ ꯑꯗꯒꯤ ꯄ꯭ꯔꯣꯗ꯭ꯌꯨꯁꯔꯁꯤꯁꯨ ꯍꯥꯏꯗꯤ ꯐꯤꯂꯝ ꯑꯃꯈꯛꯁꯤ ꯅꯝꯗꯣꯏꯅꯤꯅ ꯃꯥꯒꯤ ꯋꯥꯈꯜ ꯊꯥꯗꯔꯛꯑꯅꯤ, ꯑꯗꯒꯤ ꯈꯔ ꯀ꯭ꯋꯥꯂꯤꯇꯤ ꯂꯩꯅ ꯇꯧꯅꯤꯡꯉꯛꯑꯅꯤ, ꯍꯥꯏꯗꯤ ꯃꯇꯝꯗꯣ ꯈꯔ ꯁꯥꯡꯅ ꯐꯪꯕꯅꯤꯅ꯫ ꯑꯗꯣ ꯕꯖꯦꯠꯇꯣ ꯑꯗꯨꯃꯥꯏꯅ ꯈꯔ ꯆꯥꯎꯅ ꯀꯥꯏꯊꯔꯒ ꯑꯥꯔꯇꯤꯁꯁꯤꯡꯁꯤꯁꯨ ꯄꯩꯁꯥ ꯐꯖꯅ ꯄꯤꯕꯤꯕ, ꯀꯦꯃꯦꯔꯥꯃꯦꯟ ꯍꯥꯏꯗꯤ ꯀ꯭ꯔꯨ ꯌꯥꯎꯔꯤꯕ ꯃꯦꯝꯕꯔꯁꯤꯡꯁꯤꯗ ꯄꯩꯁꯥ ꯈꯔ ꯈꯔ ꯐꯖꯅ ꯄꯤꯕꯤꯔꯒꯗꯤ ꯃꯊꯧ ꯃꯁꯛ ꯈꯪꯅ ꯐꯖꯅ ꯇꯧꯅꯤ, ꯃꯥꯏ ꯄꯥꯛꯀꯅꯤꯅ ꯈꯜꯂꯤ꯫ ꯌꯥꯝ ꯐꯖꯕ ꯃꯅꯥꯒꯤ ꯑꯣꯄꯤꯅꯤꯌꯟ ꯂꯩ꯫ ꯃꯤ ꯃꯤꯒꯤ ꯑꯣꯄꯤꯅꯤꯌꯟ ꯍꯥꯏꯕꯗꯨꯅꯤ꯫ ꯍꯣꯏ꯫ ꯇꯣꯉꯥꯟꯕ ꯑꯥꯔꯇꯤꯁ ꯑꯃꯒꯤ ꯇꯣꯉꯥꯟꯕ ꯑꯦꯇꯤꯇ꯭ꯌꯨꯠ, ꯑꯗꯨꯕꯨ ꯇꯧꯕꯇꯕꯨ ꯅꯪꯒꯤ ꯑꯄꯥꯝꯕ ꯁꯖꯦꯁꯟꯗꯨꯅꯤ꯫ ꯑꯗꯣ ꯐꯤꯂꯝꯁꯤ ꯑꯩꯈꯣꯏ ꯌꯥꯝꯅ ꯐꯕ ꯃꯥꯏꯀꯩꯔꯣꯝꯗ ꯍꯧꯖꯤꯛꯁꯤ ꯇꯣꯉꯥꯟ ꯇꯣꯉꯥꯟꯕ ꯐꯦꯃꯤꯂꯤ ꯗ꯭ꯔꯃꯥꯒꯨꯝꯕ, ꯃꯦꯂꯣ ꯗ꯭ꯔꯃꯥꯒꯨꯝꯕ ꯇꯧꯔꯕ ꯃꯌꯥꯝꯁꯤꯗꯒꯤ ꯈꯔ ꯊꯩꯗꯣꯛꯑꯀꯥꯟꯗ ꯍꯧꯖꯤꯛ ꯏꯁꯨ ꯕꯦꯁ ꯑꯣꯏꯕ ꯃꯌꯥꯝ ꯑꯃ ꯊꯣꯛꯂꯛꯄꯁꯨ ꯌꯥꯎꯏ꯫ ꯐꯤꯂꯝꯁꯤ ꯀꯔꯝꯕ ꯃꯥꯏꯀꯩꯔꯣꯝꯗ ꯍꯦꯟꯅ ꯄꯨꯔꯒꯗꯤ ꯃꯤꯌꯥꯝꯅ, ꯁꯤꯅꯦ ꯌꯨꯒꯔꯁꯤꯡꯅ ꯄꯥꯝꯕ, ꯑꯗꯨꯒ ꯍꯧꯖꯤꯛ ꯂꯩꯔꯤꯕ ꯐꯤꯂꯝꯁꯤ, ꯏꯚꯟ ꯍꯧꯖꯤꯛ ꯐꯤꯂꯝ ꯄꯣꯂꯤꯁꯤ ꯁꯦꯝꯅꯕ ꯀꯟꯅ ꯇꯧꯔꯤ, ꯊꯤꯌꯦꯇꯔꯒꯤ ꯑꯆꯧꯕ ꯄ꯭ꯔꯣꯕ꯭ꯂꯦꯝ ꯂꯩꯔꯤ꯫ ꯑꯩꯈꯣꯏ ꯐꯦꯃꯤꯂꯤ ꯊꯣꯛꯑꯒ ꯌꯦꯡꯕ ꯌꯥꯕ ꯑꯗꯨꯒꯨꯝꯕ ꯊꯤꯌꯦꯇꯔ ꯐꯖꯕꯁꯤ ꯏꯟꯊꯤ ꯅꯨꯡꯉꯥꯏꯅ ꯂꯩꯇ꯭ꯔꯤ꯫ ꯑꯗꯨꯅ ꯐꯤꯂꯝꯒꯤ ꯍꯧꯖꯤꯛ ꯑꯩꯈꯣꯏ ꯍꯧꯖꯤꯛ ꯌꯦꯡꯉꯤꯁꯤ CD cassette ꯇꯧꯔꯒ ꯌꯨꯝꯗ ꯈꯔ ꯈꯔ ꯌꯦꯡꯕ, ꯑꯗꯨꯒ ꯑꯩꯈꯣꯏꯒꯤ ꯔꯤꯂꯤꯁ ꯅꯨꯃꯤꯠꯇ ꯅꯠꯇ꯭ꯔꯒꯅ ꯑꯩꯈꯣꯏ ꯆꯦꯔꯤꯇꯤ ꯁꯣ ꯀꯥꯞꯄ, ꯃꯗꯨꯅ ꯑꯩꯈꯣꯏ ꯃꯅꯤꯄꯨꯔ ꯐꯤꯂꯝꯒꯤ ꯇ꯭ꯔꯦꯟꯁꯦ ꯑꯗꯨꯃꯥꯏꯅ ꯁ꯭ꯋꯥꯏꯗꯒꯤ ꯑꯦꯔꯤꯌꯥꯁꯤꯗ ꯁ꯭ꯋꯥꯏꯗꯒꯤ ꯆꯠꯂ ꯂꯩꯔꯤ꯫ ꯀꯃꯥꯏꯅ ꯇꯧꯔꯒꯗꯤ, ꯀꯔꯝꯕ ꯐꯤꯂꯝ ꯃꯄꯨꯊꯣꯛ ꯑꯃ ꯄꯨꯊꯣꯛꯑꯒꯗꯤ ꯍꯦꯟꯅ ꯃꯤꯌꯥꯝꯅ ꯄꯥꯝꯅꯅꯤ ꯍꯥꯏꯅ ꯈꯟꯕ ꯂꯩꯒꯅꯤ? ꯃꯁꯤ ꯍꯧꯖꯤꯛ ꯕꯣꯂꯤꯋꯨꯗꯀꯤ ꯇ꯭ꯔꯦꯟꯗꯁꯨ, ꯍꯣꯂꯤꯋꯨꯗꯇꯗꯤ ꯀꯨꯏꯔꯦ, ꯑꯩꯈꯣꯏꯒꯤ ꯂꯥꯏꯐ ꯍꯤꯁꯇ꯭ꯔꯤꯒꯨꯝꯕ ꯅꯝꯕꯁꯦ, ꯁꯤꯁꯤꯅ ꯌꯥꯝ ꯍꯦꯟꯅ ꯄꯥꯝꯅꯕꯒꯨꯝ ꯇꯧꯋꯦ꯫ ꯑꯗꯨꯒ ꯑꯃꯨꯛ ꯑꯦꯋꯥꯔꯗꯀꯨꯝꯕ ꯐꯪꯕꯒꯤ ꯈꯨꯗꯣꯡꯆꯥꯕꯁꯤꯁꯨ ꯁꯤꯅ ꯌꯥꯝ ꯍꯦꯜꯂꯦ꯫ ꯂꯥꯏꯐ ꯍꯤꯁꯇ꯭ꯔꯤ ꯅꯝꯕꯁꯤꯗꯤ ꯁꯣꯏꯕ ꯁꯨꯡꯌꯥ ꯌꯥꯗ꯭ꯔꯕ ꯄꯣꯠ ꯑꯃꯅꯦꯕ꯫ ꯍꯥꯏꯗꯤ ꯃꯥꯒꯤ ꯑꯗꯨꯒꯤ ꯃꯇꯝꯗꯨꯗ ꯀꯩꯅꯣ, ꯃꯥꯅ ꯑꯗꯨꯒꯤ ꯗ꯭ꯔꯦꯁꯇꯨ ꯁꯦꯠꯈꯤ, ꯑꯗꯒꯤ ꯑꯗꯨꯒꯤ ꯃꯐꯝꯗ ꯇꯧꯈꯤꯗꯦ, ꯑꯗꯨꯒ ꯃꯥꯟꯅꯁꯟꯕ ꯄꯣꯠꯁꯦ ꯄꯤꯗꯕ ꯁꯨꯡꯌꯥ ꯌꯥꯗ꯭ꯔꯕꯅꯦꯕ, ꯎꯄꯥꯏ ꯁꯨꯡꯂꯩ ꯂꯩꯇꯕ ꯄꯣꯠ ꯑꯃ ꯑꯣꯏꯕꯅꯤꯅ꯫ ꯂꯥꯏꯐ ꯍꯤꯁꯇ꯭ꯔꯤꯒꯨꯝꯕꯒꯁꯤ ꯃꯇꯝ ꯈꯔꯒꯤ ꯑꯗꯨꯒꯤ ꯆꯠꯅꯕꯤ ꯑꯃ ꯂꯥꯛꯑꯒꯗꯤ ꯑꯩꯈꯣꯏꯒꯤ ꯐꯤꯂꯝꯒꯤ ꯇ꯭ꯔꯦꯟꯁꯦ ꯈꯤꯇꯪ ꯑꯍꯣꯡꯕ ꯂꯥꯛꯀꯅꯤꯅ ꯈꯜꯂꯦ꯫ ꯑꯗꯒꯤ ꯚꯤꯌꯨꯋꯔꯁꯤꯡꯁꯤꯅꯁꯨ, "ꯑꯦ, ꯃꯥꯏ ꯋꯥꯔꯤꯗꯣ ꯁꯨꯃꯥꯏꯅ, ꯀꯩꯅꯣ, ꯀꯩꯅꯣ, ꯑꯁꯦꯡꯕ ꯋꯥꯔꯤꯗꯣ ꯐꯤꯂꯝꯗ ꯑꯣꯟꯊꯣꯛꯑꯦꯒ ꯍꯥꯏꯔꯒ ꯚ꯭ꯌꯨꯋꯔꯁꯤꯡꯁꯤꯁꯨ ꯑꯃꯨꯛ ꯑꯅꯧꯕ ꯀꯩꯅꯣꯃ, ꯏꯊꯤꯜ ꯑꯃ ꯄꯤꯒꯗ꯭ꯔꯥꯅ ꯈꯜꯂꯦ꯫ ꯍꯧꯖꯤꯛ ꯑꯅꯧꯕ ꯇ꯭ꯔꯦꯟ ꯑꯃ ꯂꯥꯛꯑꯕꯅꯤ꯫ ꯁꯟꯖꯨ ꯗꯗꯥ ꯀꯥꯏ, ꯁꯟꯖꯣꯏ ꯗꯠꯇꯒꯤꯗ ꯋꯥꯔꯤ ꯕꯦꯁ ꯇꯧꯕ, ꯏꯚꯟ ꯑꯩꯈꯣꯏꯒꯤ ꯃꯦꯔꯤ ꯀꯣꯝꯒꯤ ꯂꯩꯈ꯭ꯔꯦ, ꯑꯇꯩ ꯑꯇꯣꯞꯄ ꯃꯌꯥꯝ ꯑꯃ ꯂꯩꯕꯁꯤ ꯍꯧꯖꯤꯛ ꯑꯅꯧꯕ ꯇ꯭ꯔꯦꯟ ꯑꯃ, ꯑꯗꯒꯤ ꯃꯤꯜꯈꯥ ꯁꯤꯡ ꯀꯥꯏꯅꯒ ꯑꯩꯈꯣꯏ ꯂꯝꯖꯦꯟ ꯆꯦꯟꯕ ꯃꯌꯥꯝꯁꯤꯡ ꯃꯌꯥꯝ ꯂꯩ꯫ ꯁꯨꯃꯥꯏꯅ ꯃꯅꯤꯄꯨꯔꯒꯤꯁꯨ ꯍꯧꯖꯤꯛꯃꯛꯀꯤꯕꯨꯗꯤ ꯄꯨꯊꯣꯛꯄ ꯂꯩꯇ꯭ꯔꯤ, ꯑꯗꯨꯝ ꯃꯥꯏꯀꯩꯗꯁꯨ ꯆꯪꯁꯤꯜꯂꯒꯗꯤ ꯍꯦꯟꯅ ꯐꯅꯤ ꯍꯥꯏꯕꯁꯤꯅꯤ꯫ ꯌꯥꯝ ꯐꯖꯕ ꯋꯥꯐꯝꯅꯤ꯫ ꯃꯦꯗꯥꯝ, ꯃꯔꯨꯑꯣꯏꯅ ꯑꯩꯈꯣꯏꯁꯤ ꯊꯤꯌꯦꯇꯔꯒꯤ ꯂꯩꯔꯤꯕ ꯊꯤꯌꯦꯇꯔꯁꯤꯡꯁꯦ ꯀꯃꯥꯏꯅ ꯑꯩꯈꯣꯏꯅ ꯀꯔꯝꯕ ꯃꯑꯣꯡꯗ ꯐꯒꯗꯒꯦ? ꯍꯧꯖꯤꯛ ꯇꯣꯉꯥꯟ ꯇꯣꯉꯥꯟꯕ ꯑꯇꯣꯞꯄ ꯁ꯭ꯇꯦꯠꯇ ꯆꯠꯀꯥꯟꯗ ꯑꯩꯈꯣꯏ PVRꯁꯤ ꯍꯦꯛꯇ ꯑꯦꯕ꯭ꯔꯤꯋꯦꯌꯔ ꯖꯒꯥ ꯈꯨꯗꯤꯡꯃꯛꯇ ꯂꯩꯔꯦ꯫ ꯌꯥꯝ ꯐꯖꯅ ꯐꯦꯃꯤꯂꯤ ꯇꯧꯗꯅ AC, ꯑꯗꯒꯤ ꯃꯥꯏ ꯐꯝꯒꯗꯕ ꯁꯤꯠ ꯀꯝꯐꯣꯔꯇꯦꯕꯜ ꯑꯣꯏꯕ ꯃꯌꯥꯝꯗꯣ ꯂꯥꯛꯀꯥꯟꯗꯗꯤ ꯐꯦꯃꯤꯂꯤꯁꯤ ꯂꯥꯛꯄ꯫ ꯑꯩꯈꯣꯏ ꯁꯤꯗ ꯂꯥꯛꯀꯥꯟꯗꯅ ꯑꯩꯈꯣꯏꯒꯤ ꯈꯔ ꯐꯨꯟꯕ ꯃꯣꯠꯄ, ꯑꯗꯒꯤ ꯍꯧꯖꯤꯛ ꯍꯥꯟꯅ ꯂꯩꯔꯝꯕ ꯐꯤꯂꯝꯁꯤꯡꯁꯤꯁꯨ, ꯍꯣꯜꯁꯤꯡꯁꯤꯁꯨ ꯑꯩꯈꯣꯏ ꯁꯤꯊꯔꯛꯄꯒꯤ, ꯑꯗꯨꯒ ꯁꯤꯅꯦꯃꯥ ꯍꯣꯜ ꯃꯌꯥꯝꯁꯨ ꯑꯩꯈꯣꯏꯒꯤ ꯁꯣꯞꯄꯤꯡ ꯃꯣꯜ ꯑꯣꯟꯈꯤꯕ, ꯇꯧꯈꯤꯕ, ꯁ꯭ꯀꯨꯜ ꯑꯣꯟꯈꯤꯕ ꯃꯌꯥꯝꯁꯨ ꯌꯥꯎꯔꯦ꯫ ꯁ꯭ꯋꯥꯏꯁꯤꯗ ꯍꯦꯟꯅ ꯏꯝꯄ꯭ꯔꯨꯞ ꯂꯩꯅꯕ ꯀꯔꯤ ꯃꯣꯠ ꯂꯩ ꯃꯟꯗꯥꯒꯤ ꯑꯣꯏꯅ? ꯃꯁꯤ ꯕꯤꯖꯤꯅꯦꯁꯁꯦ ꯇꯧꯅꯤꯡꯉꯒ, ꯍꯥꯏꯗꯤ ꯄ꯭ꯔꯥꯏꯚꯦꯇꯥꯏꯖ ꯑꯣꯏꯅ ꯇꯧꯅꯤꯡꯕ ꯃꯤꯗꯤ ꯂꯩꯗꯤ ꯂꯩꯔꯤꯅꯦ꯫ ꯍꯥꯏꯗꯤ MFDCꯒ ꯂꯩꯔꯤꯁꯤꯅ ꯒꯣꯔꯃꯦꯟꯒꯤ ꯑꯣꯏꯔꯦꯗꯅ, ꯅꯥꯟꯁꯨ ꯅꯥꯜꯂꯦ, ꯌꯥꯝꯁꯨ ꯐꯖꯩ, ꯈꯤꯇꯪꯗꯤ ꯄꯤꯛꯑꯦ꯫ ꯑꯗꯣ ꯁꯤꯒꯨꯝꯕꯁꯦ ꯑꯩꯈꯣꯏꯒꯤ ꯂꯅꯥꯏꯒꯤ ꯇꯧꯖꯅꯤꯡꯕ ꯃꯤꯁꯨ ꯌꯥꯝ ꯂꯩꯌꯦꯕ꯫ ꯇꯧꯔꯨꯔꯒ ꯑꯃꯨꯛ ꯃꯥꯏ ꯄꯥꯛꯑꯣꯏ ꯀꯤꯕꯒꯤ ꯈꯨꯠ ꯊꯥꯗꯕꯁꯨ ꯃꯌꯥꯝ ꯑꯃ ꯂꯩ꯫ ꯑꯩ ꯏꯁꯥꯃꯛꯀꯤ ꯑꯄꯥꯝꯕꯁꯨ ꯂꯩ꯫ ꯍꯥꯏꯗꯤ ꯑꯩꯈꯣꯏꯅ ꯁꯤꯒꯤ ꯂꯥꯏꯟꯁꯤꯗ ꯂꯩꯔꯛꯄꯅꯤꯅ ꯏꯁꯥꯒꯤ ꯁꯨꯃꯥꯏꯅ ꯁꯨꯝꯕ ꯑꯃ ꯇꯧꯔꯒꯗꯤ ꯑꯩꯈꯣꯏ ꯑꯃꯣꯠ ꯃꯣꯠꯂꯤꯁꯦ, ꯍꯥꯏꯗꯤ ꯉꯝꯗꯕꯅ ꯃꯈꯜ ꯑꯃꯅꯤꯀꯣ, ꯑꯄꯥꯝꯕꯗꯤ ꯂꯩꯖꯩꯕ꯫ ꯑꯗꯨ ꯁꯤ ꯀꯔꯤꯒꯤꯗꯃꯛꯇ ꯄꯥꯝꯖꯔꯒ ꯆꯣꯡꯊꯣꯛꯇ꯭ꯔꯤꯅꯣ ꯍꯥꯏꯕ ꯃꯇꯝꯗ ꯐꯤꯂꯝꯒꯤ ꯀ꯭ꯋꯥꯂꯤꯇꯤꯁꯦ ꯋꯥꯠꯄꯒꯤꯅꯦꯕ꯫ ꯍꯣꯜꯁꯤꯅ ꯐꯖꯅ ꯁꯥꯔꯨꯔꯅꯤ, ꯐꯤꯂꯝꯗꯨꯅ ꯍꯦꯛ ꯁꯤꯟ ꯑꯃꯅꯤ ꯌꯦꯡꯉꯨꯔ ꯌꯦꯡꯅꯤꯡꯗꯕ ꯑꯣꯏꯔꯣ꯫ ꯑꯗꯨꯗꯤ ꯃꯤꯗꯣ ꯍꯥꯏꯐꯦꯠ ꯐꯝꯃꯝꯃꯒ ꯌꯦꯡꯈꯤꯗ꯭ꯔꯕꯅꯤꯅ ꯃꯥꯒꯤ ꯊꯥꯗꯔꯤꯕ ꯁꯦꯟꯐꯝꯗꯨꯗꯤ ꯈꯤꯇꯪꯗꯁꯨ ꯍꯟꯒꯠꯇ ꯌꯥꯗꯦ꯫ ꯑꯗꯒꯤ ꯑꯃꯨꯛ ꯇꯨꯡ ꯀꯣꯏꯅ ꯆꯠꯂꯣꯏꯗꯕ ꯄꯣꯠꯇꯗꯤ ꯄꯩꯁꯥ ꯃꯌꯥꯝ ꯊꯥꯗꯕꯁꯤꯁꯨ ꯃꯤꯁꯨ ꯀꯤ꯫ ꯑꯗꯣ ꯑꯩꯈꯣꯏꯅ ꯍꯥꯟꯅ ꯐꯤꯂꯝꯁꯤꯒꯤ ꯀ꯭ꯋꯥꯂꯤꯇꯤꯁꯦ ꯃꯦꯟꯇꯦꯟ ꯇꯧꯔꯒ ꯌꯥꯝꯅ ꯐꯕ ꯃꯑꯣꯡꯗ ꯄꯨꯈꯠ ꯇꯥꯔꯒꯗꯤ ꯑꯩꯈꯣꯏꯒꯤ ꯃꯅꯤꯄꯨꯔꯗ ꯋꯥꯠꯂꯤꯕ ꯍꯥꯟꯅ ꯂꯩꯔꯝꯃꯤꯅꯤꯗꯅ, ꯍꯥꯏꯗꯤ ꯃꯆꯨ ꯍꯣꯜꯒꯥꯏꯁꯦ ꯅꯧꯅ ꯁꯥꯒꯠꯂꯤꯅꯦ ꯐꯤꯂꯝ ꯃꯌꯥꯝꯅ ꯁꯛꯁꯦꯁ ꯑꯣꯏꯔꯤꯉꯩꯗ꯫ ꯑꯗꯨꯒ ꯁꯦꯝꯖꯤꯟꯕꯤꯗ꯭ꯔꯤꯁꯤꯁꯨ ꯀꯩꯒꯤꯅꯣ? ꯐꯤꯂꯝꯁꯦ ꯃꯤꯅ ꯌꯦꯡꯅꯤꯡꯗ꯭ꯔꯦꯕ꯫ ꯉꯥꯏꯍꯥꯛ ꯉꯥꯏꯍꯥꯛ ꯇꯧꯔꯒ, ꯍꯥꯏꯗꯤ ꯌꯥꯅ ꯌꯥꯅꯕ ꯆꯠꯈꯤꯕꯒꯤ ꯃꯑꯣꯡꯗ ꯁꯨꯝ ꯂꯩꯈꯤꯕꯁꯦ꯫ ꯑꯗꯣ ꯍꯥꯟꯅ ꯍꯧꯖꯤꯛꯀꯤ ꯐꯤꯂꯝꯁꯤ ꯀ꯭ꯋꯥꯂꯤꯇꯤ ꯃꯦꯟꯇꯦꯟ ꯇꯧꯔ ꯃꯇꯨꯡꯗ ꯁꯤꯒꯤ ꯄꯣꯠꯁꯤꯗꯤ ꯁ꯭ꯇꯦꯞ ꯕꯥꯏ ꯁ꯭ꯇꯦꯞ ꯑꯗꯨꯝ ꯂꯥꯛꯀꯅꯤꯅ ꯈꯜꯂꯦ꯫ ꯌꯥꯝ ꯐꯖꯕ ꯋꯥꯐꯝ ꯊꯝꯕꯤ꯫ ꯑꯗꯣ ꯃꯟꯗꯥꯒꯤ ꯑꯣꯏꯅ ꯍꯧꯖꯤꯛ ꯀꯔꯤ ꯀꯔꯤ ꯄ꯭ꯔꯣꯖꯦꯛ ꯄꯥꯏꯕꯤꯔꯤ? ꯑꯅꯧꯕ ꯐꯤꯂꯝ ꯂꯥꯛꯀꯗꯕ ꯀꯔꯤ ꯀꯔꯤ, ꯀꯔꯝꯕ ꯐꯤꯂꯝꯁꯤꯡ ꯂꯩꯔꯤ ꯍꯧꯖꯤꯛ? ꯑꯩꯁꯦ ꯐꯤꯂꯝꯃꯛꯇꯤ ꯂꯧꯗꯦ꯫ ꯂꯧꯗ꯭ꯔꯦ? ꯂꯧꯗꯦ ꯍꯥꯏꯕꯗꯤ ꯑꯩꯅ ꯄꯥꯝꯖꯕ ꯔꯣꯜꯁꯦ ꯏꯐꯪ ꯐꯪꯗꯕ ꯈꯔ ꯍꯥꯏꯇꯥꯔꯦ꯫ ꯁꯦꯂꯦꯛꯇꯦꯗ ꯑꯣꯏꯔꯦ ꯍꯧꯖꯤꯛ꯫ ꯍꯣꯏ, ꯍꯥꯏꯗꯤ ꯃꯇꯝꯁꯦ ꯌꯥꯝꯅ ꯋꯥꯅ ꯀꯥꯏꯊꯣꯛꯄ ꯑꯩꯉꯣꯟꯗ꯫ ꯑꯉꯥꯡ ꯑꯅꯤꯒꯤ ꯍꯧꯖꯤꯛ ꯂꯥꯏꯔꯤꯛ ꯇꯝꯕꯒꯤ ꯍꯧꯖꯤꯛ ꯂꯝꯖꯦꯟ ꯆꯦꯟꯅꯔꯤꯕ ꯃꯌꯥꯝ ꯃꯔꯛ ꯑꯗꯨꯒꯤ ꯏꯃꯨꯡ ꯄꯨꯕꯒꯤ ꯑꯩꯁꯦ ꯏꯃꯨꯡꯒꯤ ꯊꯕꯛ ꯇꯧꯕꯁꯦ ꯌꯥꯝ ꯅꯨꯡꯉꯥꯏꯖꯩ꯫ ꯃꯤꯉꯣꯟꯗꯒ ꯁꯤꯟꯅꯊꯣꯛꯄꯁꯦ ꯏꯄꯦꯟ ꯄꯦꯟꯖꯗꯦꯕ꯫ ꯃꯤꯅ ꯐꯅꯌꯥꯝ ꯇꯧꯔꯒꯁꯨ ꯑꯩꯁꯦ ꯆꯠꯊꯣꯛꯑꯒꯁꯨ ꯑꯩꯅ ꯌꯥꯔꯤꯈꯩ ꯑꯩꯅ ꯉꯝꯃꯤꯈꯩ ꯑꯗꯨꯝ ꯇꯧꯖꯔꯝꯗꯣꯏꯅꯦꯕ꯫ ꯃꯇꯝꯁꯦ ꯌꯥꯝ ꯋꯥꯅ ꯀꯥꯏꯊꯣꯛꯄꯅꯤꯅ, ꯑꯗꯨꯒ ꯐꯤꯂꯝꯗꯨꯅ ꯍꯦꯛ ꯌꯦꯡꯉꯨꯔꯒ, ꯑꯩꯗꯤ ꯐꯤꯂꯝ ꯔꯤꯂꯤꯁ ꯆꯠꯇꯕꯁꯨ ꯌꯥꯝ ꯌꯥꯎꯋꯦ꯫ ꯑꯩꯅ ꯀꯨꯝꯈꯤꯕ ꯐꯤꯂꯝ 40, 48 ꯀꯨꯝꯕꯁꯦ ꯐꯖꯔꯣꯏ ꯀꯥꯏꯅ ꯈꯟꯕ ꯐꯤꯂꯝꯗ ꯑꯩ ꯔꯤꯂꯤꯁ ꯆꯠꯇꯦꯕ꯫ ꯌꯥꯝ ꯏꯀꯥꯏꯖꯩꯌꯦꯕ ꯌꯦꯡꯕ꯫ ꯄ꯭ꯔꯣꯗ꯭ꯌꯨꯁꯔꯅ ꯋꯥꯔꯧꯈꯤꯕꯁꯨ ꯌꯥꯏ ꯑꯗꯨꯃꯥꯏꯅ ꯍꯥꯏꯔꯗꯤ꯫ ꯅꯠꯇꯦ, ꯍꯧꯖꯤꯛꯇꯤ ꯀꯨꯏꯔꯕꯅꯤ, ꯀꯥꯎꯔꯝꯕꯁꯨ ꯌꯥꯔꯦ꯫ ꯍꯧꯖꯤꯛꯇꯅꯦ ꯑꯩꯅ ꯍꯥꯏꯗꯣꯔꯛꯏꯁꯦ꯫ ꯑꯩ ꯏꯁꯥꯗꯗꯤꯅꯦ ꯌꯥꯝ ꯏꯀꯥꯏꯖꯖꯈꯤꯕ꯫ ꯑꯗꯨꯝ ꯈꯪꯉꯦꯕ ꯐꯤꯂꯝꯁꯦ ꯅꯝꯕ ꯃꯇꯝꯗ꯫ ꯑꯗꯩ ꯕꯖꯦꯠꯇ ꯑꯣꯏꯔꯣ ꯍꯦꯛ ꯂꯤꯛꯁꯜꯂꯛꯄꯒꯨꯝꯕ, ꯑꯗꯒꯤ ꯃꯤꯒꯤ ꯁ꯭ꯀ꯭ꯔꯤꯞꯇꯨꯅ ꯗꯤꯃꯥꯟ ꯇꯧꯕ ꯆꯪꯗꯕ ꯌꯥꯗꯕ ꯄ꯭ꯔꯣꯄꯔꯇꯤꯁꯦ ꯍꯦꯛ ꯄꯤꯕꯤꯗꯕꯒꯨꯝꯕ, ꯑꯗꯨꯃꯥꯏꯅ ꯇꯧꯕꯁꯦ ꯌꯥꯝ ꯅꯨꯡꯉꯥꯏꯖꯗꯕ꯫ ꯑꯗꯒꯤ ꯑꯗꯨꯝ ꯈꯪꯉꯦꯕ ꯏꯁꯥꯗ, ꯍꯦꯛ ꯃꯤꯅ ꯌꯦꯡꯅꯤꯡꯉꯣꯏ ꯁꯤ ꯐꯤꯂꯝꯁꯦ, ꯑꯗꯒꯤ ꯐꯖꯔꯣꯏ ꯀꯥꯏꯅ꯫ ꯑꯗꯒꯤ ꯑꯩꯅ ꯍꯦꯟꯅ ꯈꯟꯖꯟꯕꯁꯨ ꯑꯣꯏꯔꯝꯕ ꯌꯥꯏ, ꯑꯩꯅ ꯑꯗꯨꯒꯤ ꯆꯥꯡꯗꯣ ꯌꯧꯍꯟꯅꯤꯡꯉ ꯌꯧꯗꯕꯒꯨꯝꯕ꯫ ꯑꯗꯨꯃꯥꯏꯅ ꯇꯧꯕꯁꯦ ꯏꯀꯥꯏꯗꯅ ꯑꯩꯁꯦ ꯀꯌꯥ ꯌꯦꯡꯗꯦꯕ꯫ ꯃꯤꯅ ꯂꯥꯟꯅ ꯂꯧꯈꯤꯅꯤ ꯃꯇꯥꯡ ꯐꯪꯉꯨꯏ, ꯐꯖꯔꯣꯏ ꯆꯠꯇꯕꯅꯤ ꯀꯥꯏꯅ꯫ ꯌꯥꯝ ꯅꯨꯡꯉꯥꯏꯕ꯫ ꯐꯖꯍꯟꯅꯤꯡꯕꯒꯤꯅꯦ ꯑꯩꯅ ꯍꯥꯏꯁꯦ꯫ ꯃꯣꯏꯒꯤ ꯐꯤꯂꯝ ꯐꯖꯕ ꯍꯥꯏꯗꯣ ꯑꯩꯒꯤꯁꯨ ꯁꯔꯨꯛ ꯌꯥꯎꯔꯤꯅꯦ꯫ ꯑꯗꯣ ꯍꯧꯖꯤꯛꯇꯤ ꯑꯩꯒꯤ ꯃꯇꯝꯒꯤ ꯚꯦꯂꯨꯁꯦ ꯌꯥꯝ ꯂꯩꯔꯛꯄꯅꯤꯅ ꯑꯩꯅ ꯑꯈꯟꯅꯕ ꯑꯩꯅ ꯁꯤꯃꯗꯤ ꯌꯥꯔꯦ ꯀꯥꯏꯅ ꯈꯟꯕꯗꯣ, ꯑꯩ ꯈꯛꯀꯤ ꯋꯥꯈꯜꯅꯤꯀꯣ, ꯑꯩꯅ ꯈꯜꯂꯤ ꯋꯥꯈꯜꯁꯦ ꯂꯥꯜꯂꯦꯅ ꯈꯜꯂꯝꯕꯁꯨ ꯌꯥꯏ꯫ ꯑꯗꯨꯒ ꯍꯥꯏꯗꯤ ꯀꯩꯅꯣꯝꯃ ꯑꯩꯒꯤ ꯃꯃꯤ ꯑꯃ ꯂꯩꯍꯧꯒꯗꯕ ꯍꯥꯏꯇꯥꯔꯦ, ꯍꯌꯦꯡꯋꯥꯏꯐꯥꯎ ꯇꯨꯡ ꯀꯣꯏꯕ ꯀꯕꯣꯛ ꯂꯩꯗꯒ ꯇꯧꯔꯤ ꯁꯨꯃꯥꯏꯅꯒ ꯁꯣꯟꯅꯍꯧꯒꯗꯕ ꯑꯗꯨꯒꯨꯝꯕ ꯔꯣꯜꯁꯦ ꯄꯥꯝꯃꯦ꯫ ꯌꯥꯝ ꯐꯖꯕ ꯍꯧꯖꯤꯛ ꯃꯃꯥꯡꯒꯤ ꯃꯔꯨꯑꯣꯏꯅ ꯂꯥꯜ ꯁꯤꯄꯜꯗ ꯂꯧꯈꯤꯕ ꯁ꯭ꯇꯦꯖꯅꯤ, ꯑꯗꯒꯤ ꯀꯕꯣꯛꯂꯩ ꯂꯧꯈꯤꯕ, ꯑꯗꯒꯤ ꯁꯣꯏꯅꯥꯏꯔꯕ ꯊꯃꯣꯏꯗ ꯂꯧꯈꯤꯕ ꯑꯗꯨꯒꯨꯝꯕꯗꯨꯁꯨ ꯌꯥꯝ ꯐꯖꯕ ꯑꯣꯏꯒꯦꯅ ꯈꯜꯂꯤ ꯑꯩꯈꯣꯏꯅ ꯍꯣꯏ, ꯌꯦꯡꯕꯗ꯫ ꯈꯤꯇꯪ ꯗꯤꯐ꯭ꯔꯦꯟ, ꯍꯥꯏꯗꯤ ꯈꯤꯇꯪ ꯑꯩꯒꯤ ꯍꯥꯔꯗ ꯋꯥꯔꯛ ꯑꯃ ꯎꯕꯤꯗꯅ꯫ ꯑꯗꯒꯤ ꯑꯉꯥꯡꯕ ꯈꯨꯔꯥꯎ ꯃꯄꯥꯜ, ꯑꯩ ꯅꯣꯔꯠ ꯏꯁꯀꯤ ꯕꯦꯁ ꯑꯦꯛꯇ꯭ꯔꯦꯁ ꯇꯥꯏꯌꯦ꯫ ꯑꯗꯨꯗꯒ ꯑꯩꯒꯤ ꯑꯦꯛꯇꯤꯡ ꯑꯦꯔꯤꯌꯥ ꯐꯪꯕ, ꯍꯥꯏꯗꯤ ꯌꯥꯝꯅ ꯊꯧꯅꯥ ꯂꯩꯕꯤ ꯅꯨꯄꯤ ꯑꯃꯒ ꯁꯥꯕ꯫ ꯑꯗꯨꯃꯛ ꯆꯞ ꯆꯞ ꯃꯥꯟꯅꯕ ꯔꯣꯜꯁꯨ ꯑꯩ ꯄꯥꯝꯗꯦꯀꯣ꯫ ꯍꯥꯟꯅ 40ꯃꯨꯛ ꯀꯨꯝꯈꯤꯕ ꯐꯤꯂꯝꯁꯤꯒꯤ ꯔꯣꯜ ꯆꯞ ꯃꯥꯟꯅꯕꯁꯦ ꯑꯃꯨꯛ ꯄꯤꯁꯜꯂꯁꯨ ꯑꯩ ꯍꯔꯥꯎꯅ ꯀꯩꯁꯨ ꯂꯧꯗꯦꯕ꯫ ꯈꯨꯡꯒꯪ ꯅꯨꯄꯤ ꯁꯥꯕ, ꯏꯪ ꯇꯞꯄ, ꯑꯗꯨꯒꯨꯝꯕ ꯁꯥꯕꯗꯣ ꯂꯦꯝꯃꯦ ꯀꯥꯏꯅ ꯍꯧꯖꯤꯛ ꯑꯗꯨꯒꯨꯝꯕ ꯔꯣꯜꯒ ꯃꯌꯥꯝ ꯂꯥꯛꯑꯦꯕ꯫ ꯑꯩꯅ ꯑꯩ ꯑꯗꯨꯒꯨꯝꯕ ꯔꯣꯜ ꯂꯧꯔꯔꯣꯏ, ꯑꯗꯩ ꯑꯃꯣꯠ ꯑꯀꯥꯏꯒꯤ ꯔꯣꯜ ꯄꯨꯕꯤꯔꯛꯀꯅꯨꯒ ꯍꯥꯏꯕꯅꯦꯕ꯫ ꯍꯥꯏꯗꯤ ꯈꯤꯇꯪ ꯗꯤꯐ꯭ꯔꯦꯟ ꯑꯣꯏꯕ ꯑꯃ ꯇꯧꯅꯤꯡꯉꯦꯕ꯫ ꯑꯗꯨ ꯅꯠꯇꯅ ꯍꯧꯖꯤꯛ ꯃꯤ ꯌꯨꯝ ꯄꯥꯜꯂꯒ ꯑꯁ ꯀꯔꯤ ꯊꯣꯛꯑꯦꯅ ꯇꯧꯖ ꯁꯥꯏꯅꯣꯒ ꯍꯥꯏꯈꯤꯕ ꯄꯣꯠꯇꯨꯁꯨ ꯄꯥꯝꯗꯦꯕ꯫ ꯃꯥꯏꯁꯦ ꯍꯣꯠꯅꯩꯅꯦ, ꯍꯣꯠꯅꯔꯛꯏꯅꯦ, ꯍꯥꯟꯅ ꯍꯥꯟꯅꯒꯤ ꯀꯦꯔꯦꯛꯇꯔꯗꯨꯒ ꯃꯥꯟꯅꯗꯦ, ꯑꯗꯨꯒꯨꯝꯕꯔꯣꯝꯗ ꯆꯠꯈ꯭ꯔꯒꯗꯤ ꯑꯩꯈꯣꯏꯒꯤꯗꯤ ꯁꯣꯁꯥꯏꯇꯤꯁꯦ ꯈꯤꯇꯪ ꯀꯩꯅꯣ ꯑꯣꯏꯕꯅꯤꯅ ꯑꯗꯨꯝ ꯈꯔ ꯈꯛꯇꯤ ꯑꯗꯨꯝ ꯉꯥꯡꯉꯤꯅꯦꯕ꯫ ꯑꯗꯨꯒꯤ ꯄꯣꯠꯁꯤꯁꯨ ꯂꯩꯇꯕ, ꯑꯗꯒꯤ ꯑꯩꯒꯤ ꯇꯦꯂꯦꯟꯁꯤꯁꯨ ꯎꯠꯅꯤꯡꯕ, ꯑꯗꯨꯝꯕ ꯃꯌꯥꯝꯗꯣ ꯄꯥꯝꯕꯅꯤꯅ ꯑꯩꯅ ꯀꯥ ꯍꯦꯟꯅ ꯂꯧꯁꯟꯗꯕ ꯍꯥꯏꯇꯥꯔꯦ꯫ ꯌꯥꯝ ꯅꯨꯡꯉꯥꯏꯖꯩ ꯉꯁꯤ ꯃꯟꯗꯥ ꯂꯦꯡꯕꯤꯔꯛꯇꯨꯅ꯫ ꯃꯇꯝꯁꯨ ꯂꯣꯏꯁꯤꯜꯂꯛꯇ꯭ꯔꯤꯉꯩꯗ ꯑꯩꯈꯣꯏ ꯉꯁꯤꯒꯤ ꯃꯅꯤꯄꯨꯔꯤ ꯄꯥꯎ ꯆꯦꯁꯤꯗ ꯀꯔꯤ ꯀꯔꯤ ꯃꯔꯨꯑꯣꯏꯕ ꯄꯥꯎ ꯐꯣꯡꯈꯤꯕꯒꯦ, ꯑꯗꯨꯒ ꯏꯁꯨꯁꯤꯗ ꯑꯦꯖ ꯑꯦ ꯑꯥꯔꯇꯤꯁ ꯑꯃ ꯑꯣꯏꯅ ꯑꯗꯨ ꯀꯔꯤ ꯐꯥꯎꯕꯒꯦ ꯍꯥꯏꯕ ꯋꯥꯐꯝꯗꯣ ꯅꯩꯅꯒꯗꯣꯏꯅꯤ꯫ ꯑꯩ ꯄꯥꯏꯈꯠꯆꯔꯛꯀꯦ꯫ ꯁꯉꯥꯏ ꯑꯦꯛꯁꯄ꯭ꯔꯦꯁꯇ ꯐꯣꯡꯉꯦ, ꯃꯅꯤꯄꯨꯔꯒꯤ ꯁꯒꯣꯜ ꯄꯣꯅꯤ ꯀꯟꯅꯕꯒꯤ ꯄꯣꯂꯤꯁꯤꯗꯤ ꯂꯩꯔꯦ, ꯑꯗꯨꯕꯨ ꯀꯟꯗ꯭ꯔꯦ꯫ ꯍꯧꯖꯤꯛ ꯁꯣꯔꯣꯛꯇ ꯊꯥꯗꯣꯛꯇꯨꯅ ꯂꯩꯕ ꯃꯌꯥꯝꯗꯨꯒꯤ ꯐꯣꯇꯣꯗꯨꯅꯤ ꯑꯩꯈꯣꯏ ꯁꯉꯥꯏ ꯑꯦꯛꯁꯄ꯭ꯔꯦꯁꯇ ꯐꯣꯡꯉꯤꯕꯁꯦ꯫ ꯍꯨꯌꯦꯟ ꯂꯥꯟꯄꯥꯎꯗ ꯑꯩꯈꯣꯏ ꯂꯧꯃꯤ ꯀꯌꯥꯅ ꯂꯧꯎ ꯁꯤꯡꯎ ꯂꯣꯏꯁꯪꯕꯨ ꯋꯥꯔꯧꯔꯦ ꯍꯥꯏꯕ ꯄꯥꯎ ꯆꯥꯎꯅ ꯐꯣꯡꯉꯦ꯫ MLAꯒꯤ ꯑꯦꯁꯀꯣꯔꯠꯅ ꯃꯤꯑꯣꯏ ꯑꯃ ꯐꯨꯔꯨꯕꯗꯒꯤ ꯁꯦꯛꯃꯥꯏꯗ ꯂꯝꯕꯤ ꯊꯤꯡꯂꯨꯔꯦ ꯍꯥꯏꯕ ꯄꯥꯎ ꯍꯨꯌꯦꯟ ꯂꯥꯟꯄꯥꯎꯗ ꯌꯥꯎꯔꯦ꯫ ꯑꯗꯨꯒ ꯄꯣꯛꯅꯐꯝ ꯄꯥꯎꯆꯦꯗ ꯈꯨꯜ ꯑꯃꯒꯤ ꯈꯨꯟꯖꯥ ꯄꯨꯝꯅꯃꯛ ꯂꯥꯏꯑꯣꯡ ꯈꯪꯗꯨꯅ ꯅꯥꯔꯦ, ꯃꯤꯑꯣꯏꯕꯒꯤ ꯃꯤꯅꯨꯡꯁꯤ ꯌꯦꯡꯕꯤꯗꯨꯅ ꯈꯨꯟꯖꯥꯁꯤꯡꯒꯤ ꯊꯋꯥꯏ ꯀꯟꯕꯤꯌꯨ ꯍꯥꯏꯅ ꯚꯤꯂꯦꯖ ꯑꯣꯊꯣꯔꯤꯇꯤꯅ ꯐꯣꯡꯗꯣꯔꯛꯄ ꯌꯥꯎꯔꯦ꯫ ꯃꯅꯤꯄꯨꯔ ꯁꯉꯥꯏ ꯐꯦꯁꯇꯤꯚꯦꯜ ꯚꯦꯅ꯭ꯌꯨ ꯃꯁꯤꯡ ꯌꯥꯝꯂꯒꯁꯨ ꯐꯦꯁꯇꯤꯚꯦꯜꯒꯤ ꯃꯁꯛꯇꯤ ꯊꯣꯏꯗꯣꯛꯄ ꯑꯍꯣꯡꯕ ꯂꯩꯔꯣꯏꯗꯧꯔꯤ ꯍꯥꯏꯕ ꯄꯣꯛꯅꯐꯝꯗ ꯌꯥꯎꯔꯦ꯫ ꯁꯉꯥꯏ ꯈꯣꯅꯨꯡ ꯐꯦꯁꯇꯤꯚꯦꯜ ꯄꯥꯡꯊꯣꯛꯀꯅꯤ ꯍꯥꯏꯕ ꯄꯥꯎꯁꯨ ꯌꯥꯎꯔꯦ꯫ MLA ꯑꯦꯁꯀꯣꯔꯠꯅ ꯀꯃꯤꯇꯤꯒꯤ ꯁꯦꯀ꯭ꯔꯦꯇꯔꯤ ꯐꯨꯔꯝꯕꯗꯒꯤ ꯃꯥꯌꯣꯛꯇ NH2 ꯊꯤꯡꯈ꯭ꯔꯦ ꯍꯥꯏꯕ ꯋꯥꯐꯝ ꯆꯥꯎꯅ ꯐꯣꯡꯉꯦ꯫ ꯅꯍꯥꯔꯣꯜꯒꯤ ꯊꯧꯗꯥꯡꯗ ꯁ꯭ꯇꯦꯠꯅ ꯁꯦꯝ ꯁꯥꯔꯤꯕ ꯁꯦꯟ ꯊꯨꯝꯒꯤ ꯕꯖꯦꯠ ꯍꯛꯊꯦꯡꯅꯅ ꯌꯦꯡꯁꯤꯟꯅꯕ ꯁꯦꯟꯇꯔꯅ 15ꯁꯨꯕ ꯐꯥꯏꯅꯥꯟꯁ ꯀꯃꯤꯁꯟꯒꯤ ꯇꯤꯝ ꯑꯃ ꯃꯅꯤꯄꯨꯔꯗ ꯊꯥꯔꯛꯀꯗꯧꯔꯤ ꯍꯥꯏꯕ ꯄꯥꯎ ꯆꯥꯎꯅ ꯐꯣꯡꯉꯦ꯫ ꯗꯦꯃꯣꯀ꯭ꯔꯦꯁꯤꯒꯤ ꯂꯣꯏꯁꯪ ꯑꯣꯏꯔꯤꯕ ꯑꯦꯁꯦꯝꯕ꯭ꯂꯤꯗ ꯕꯣꯝ ꯂꯪꯁꯤꯟꯕ ꯇꯦꯔꯣꯔꯤꯁꯀꯤ ꯊꯧꯑꯣꯡꯅꯤ ꯍꯥꯏꯕ ꯁ꯭ꯄꯤꯀꯔ ꯋꯥꯏ ꯈꯦꯝꯆꯥꯟ ꯍꯥꯏꯕ ꯋꯥꯐꯝ ꯊꯧꯗꯥꯡꯗ ꯐꯣꯡꯉꯦ꯫ ꯁꯅꯥ ꯂꯩꯕꯥꯛ ꯄꯥꯎꯆꯦꯗ ꯁ꯭ꯄꯤꯀꯔ ꯌꯥꯎꯅ ꯑꯦꯁꯦꯝꯕ꯭ꯂꯤꯒꯤ ꯑꯣꯐꯤꯁꯥꯔ ꯑꯃꯗꯤ ꯁ꯭ꯇꯥꯐꯁꯤꯡꯅ ꯋꯥꯀꯠ ꯃꯤꯐꯝ ꯆꯠꯊꯈ꯭ꯔꯦ꯫ ꯕꯣꯝ ꯄꯣꯈꯥꯏꯍꯜꯂꯒ ꯀꯔꯤ ꯃꯦꯁꯦꯖ ꯄꯤꯅꯤꯡꯂꯤꯕꯅꯣ ꯍꯥꯏꯕ ꯁ꯭ꯄꯤꯀꯔꯅ ꯍꯪꯕ ꯌꯥꯎꯔꯦ꯫ ꯋꯥꯏꯊꯧ ꯆꯤꯔꯨꯗ ꯄꯥꯛꯇꯛꯅꯅ ꯑꯣꯕ ꯐꯥꯏꯕ ꯇꯧꯈꯤꯕꯗꯨ ꯏꯁꯤꯡ ꯑꯃꯁꯨꯡ ꯆꯤꯟꯖꯥꯛꯇ ꯃꯍꯤꯛ ꯌꯥꯎꯕꯗꯤ ꯑꯣꯏꯔꯝꯂꯦ ꯍꯥꯏꯕ ꯄꯥꯎꯆꯦ ꯁꯤꯗ ꯌꯥꯎꯔꯦ꯫ ꯑꯗꯨꯒ ꯑꯩꯈꯣꯏ ꯏꯔꯩꯕꯥꯛ ꯄꯥꯎꯆꯦꯗ ꯁ꯭ꯇꯦꯠ ꯑꯁꯤꯒꯤ ꯃꯤꯑꯣꯏꯁꯤꯡꯅ ꯃꯄꯥꯟ ꯂꯩꯕꯥꯛꯇ ꯆꯠꯇꯨꯅ ꯊꯕꯛ ꯇꯧꯅꯕ ꯍꯣꯠꯅꯕꯗ ꯅꯤꯡꯍꯟꯅꯔꯣꯏꯗꯕꯅꯤ ꯍꯥꯏꯕ ꯑꯩꯈꯣꯏꯒꯤ ꯖꯔꯅꯦꯂꯤꯁꯁꯤꯡꯅ ꯐꯣꯡꯗꯣꯛꯄ ꯃꯐꯝ ꯌꯥꯎꯔꯦ꯫ ꯕꯝꯕꯨꯂꯥ ꯊꯥꯕ ꯐꯥꯎꯕꯗ ꯊꯤꯡꯅꯔꯕꯁꯤꯗ ꯕꯣꯝ ꯄꯣꯈꯥꯏꯍꯜꯂꯒ ꯄꯤꯅꯤꯡꯂꯤꯕ ꯃꯦꯁꯦꯖ ꯑꯁꯤ ꯀꯔꯤꯅꯣ ꯍꯥꯏꯕ ꯁ꯭ꯄꯤꯀꯔꯅ ꯐꯣꯡꯗꯣꯛꯄ ꯋꯥꯐꯝ ꯌꯥꯎꯔꯦ꯫ ꯑꯗꯨꯒ ꯏꯆꯦꯜ ꯑꯦꯛꯁꯄ꯭ꯔꯦꯁꯇ ꯄꯟꯆꯥꯌꯠꯀꯤ ꯃꯤꯍꯨꯠꯁꯤꯡ ꯑꯁꯤ ꯃꯤꯌꯥꯝꯒꯤ ꯄꯥꯈꯣꯜꯂꯣꯏꯅꯤ, ꯀꯥꯎꯔꯣꯏꯗꯕꯅꯤ, ꯊꯥꯗꯔꯛꯂꯤꯕ ꯐꯟ ꯃꯤꯌꯥꯝꯒꯤ ꯌꯥꯏꯐꯅꯕꯅꯤ꯫ ꯑꯦꯁꯦꯝꯕ꯭ꯂꯤ ꯍꯣꯜ ꯃꯃꯥꯡꯗ ꯄꯣꯈꯥꯏꯍꯟꯈꯤꯕꯒꯤ ꯃꯥꯌꯣꯛꯇ ꯁ꯭ꯄꯤꯀꯔ ꯌꯥꯎꯅ ꯋꯥꯀꯠ ꯃꯤꯐꯝ ꯆꯠꯊꯈ꯭ꯔꯦ ꯍꯥꯏꯕ ꯄꯥꯎ ꯌꯥꯎꯈ꯭ꯔꯦ꯫ ꯃꯔꯨꯑꯣꯏꯅ ꯃꯟꯗꯥ, ꯑꯩꯈꯣꯏ ꯂꯥꯛꯂꯤꯕ ꯇꯥꯡ 21ꯗꯒꯤ ꯁꯉꯥꯏ ꯐꯦꯁꯇꯤꯚꯦꯜ ꯇꯧꯗꯣꯔꯦ꯫ ꯁꯉꯥꯏ ꯐꯦꯁꯇꯤꯚꯦꯜꯁꯦ ꯄꯥꯡꯊꯣꯛꯄꯁꯤꯅ ꯑꯩꯈꯣꯏꯒꯤ ꯃꯅꯤꯄꯨꯔꯒꯤ ꯑꯣꯏꯕ ꯑꯗꯨꯝꯕ ꯏꯅꯥꯛ ꯈꯨꯜꯂꯕ ꯀꯜꯆꯔ, ꯇ꯭ꯔꯦꯗꯤꯁꯟ ꯃꯌꯥꯝꯁꯦ ꯃꯌꯥꯝꯗ ꯐꯪꯍꯟꯅꯕ ꯍꯣꯠꯅꯕꯗ ꯑꯆꯧꯕ ꯊꯧꯗꯥꯡ ꯑꯃ ꯂꯧꯋꯦꯅ ꯈꯜꯂꯤ꯫ ꯃꯟꯗꯥꯒꯤ ꯃꯣꯠꯇ ꯀꯔꯤ ꯐꯥꯎꯏ ꯐꯦꯁꯇꯤꯚꯦꯜꯁꯦ ꯄꯥꯡꯊꯣꯛꯄꯁꯤꯗ? ꯃꯁꯤ ꯑꯩꯈꯣꯏꯒꯤ ꯁ꯭ꯇꯦꯠꯀꯤ ꯑꯣꯏꯅ ꯌꯥꯝ ꯆꯥꯎꯕ ꯃꯥꯏ ꯄꯥꯛꯄꯅꯦꯅ ꯍꯥꯏꯖꯅꯤꯡꯉꯦ꯫ ꯑꯇꯣꯞꯄ ꯁ꯭ꯇꯦꯠꯀꯤꯗꯤ ꯉꯜꯂꯤꯉꯩꯗꯒꯤ ꯌꯥꯝ ꯂꯩꯈ꯭ꯔꯕꯅꯦ꯫ ꯑꯩꯈꯣꯏꯒꯤ ꯑꯣꯏꯅꯗꯤ ꯌꯥꯝ ꯃꯥꯏ ꯄꯥꯛꯑꯦ꯫ ꯑꯗꯨꯒ ꯐꯦꯁꯇꯤꯚꯦꯜꯁꯤ ꯇꯧꯔꯦꯅ ꯑꯩꯈꯣꯏꯅ ꯅꯨꯃꯤꯠ 10ꯅꯤꯈꯛꯁꯤ ꯇꯧꯔꯒ, ꯑꯣꯕꯖꯥꯔꯕ ꯇꯧꯔꯒ ꯑꯗꯨꯝ ꯇꯨꯃꯤꯟ ꯂꯩꯊꯣꯛꯈꯤꯕꯗꯣ, ꯑꯗꯨ ꯅꯠꯇꯕ꯫ ꯐꯦꯁꯇꯤꯚꯦꯜꯁꯤꯅ ꯑꯩꯈꯣꯏꯗ ꯏꯅꯣꯠ ꯑꯃ ꯄꯤꯔꯒ ꯑꯗꯨꯒꯤ ꯃꯇꯨꯡ ꯇꯥꯅ ꯑꯗꯨꯝ ꯍꯣꯠꯅꯍꯟꯅꯤꯡꯕ, ꯑꯗꯨꯒꯤ ꯏꯊꯤꯜꯁꯨ ꯑꯗꯨꯝ ꯑꯩꯉꯣꯟꯗ ꯑꯗꯨꯝ ꯂꯩ꯫ ꯑꯗꯨꯒ ꯑꯩꯈꯣꯏꯒꯤ ꯁꯉꯥꯏ ꯐꯦꯁꯇꯤꯚꯦꯜꯁꯤ ꯁꯤꯟꯕꯗ ꯕꯖꯦꯠꯁꯦ ꯌꯥꯝ ꯆꯥꯎ ꯆꯥꯎꯅ ꯀꯥꯏꯊꯩ꯫ ꯁꯤꯒꯤ ꯕꯖꯦꯠꯁꯦ, ꯀꯥꯏꯊꯔꯤꯕ ꯕꯖꯦꯠꯁꯤꯗꯒꯤ ꯍꯦꯟꯅ ꯏꯟꯀꯝꯁꯨ ꯂꯥꯛꯍꯟꯅꯤꯡꯕꯒꯤ ꯑꯃ ꯑꯄꯥꯝꯕ ꯑꯃ ꯐꯥꯎꯋꯦ꯫ ꯅꯠꯇ꯭ꯔꯒꯗꯤ ꯁꯨꯝ ꯁꯨꯝ ꯑꯩꯈꯣꯏꯗꯒꯤ ꯄꯩꯁꯥ ꯁꯨꯝ ꯆꯠꯈꯤꯕꯁꯤꯒꯤ ꯀꯥꯟꯅꯗꯕꯁꯨ ꯑꯗꯨꯝ ꯂꯥꯛꯀꯅꯤꯕ꯫ ꯑꯗꯨꯒ ꯑꯩꯈꯣꯏꯒꯤ ꯀꯩꯅꯣꯁꯤꯡꯗ, ꯑꯩꯈꯣꯏꯒꯤ ꯄ꯭ꯔꯖꯥꯁꯤꯡꯗ ꯈꯤꯇꯪ ꯒ꯭ꯌꯥꯟ ꯇꯥꯍꯟꯅꯤꯡꯕ, ꯍꯥꯏꯗꯤ ꯃꯄꯥꯟꯒꯤ ꯃꯤꯁꯤꯡ, ꯇꯨꯔꯤꯁꯁꯤꯡ ꯂꯥꯛꯑꯀꯥꯟꯗ ꯑꯩꯈꯣꯏꯅ ꯎꯠꯀꯗꯕ ꯕꯤꯍꯦꯕꯤꯌꯔ ꯈꯔꯁꯨ ꯁꯨꯝ ꯑꯩꯅ ꯁꯖꯦꯁ ꯇꯧꯅꯤꯡꯉꯦ꯫ ꯍꯥꯏꯕꯗꯤ ꯑꯩꯈꯣꯏꯒꯤ ꯇ꯭ꯔꯥꯐꯤꯛꯀꯤ ꯔꯨꯜꯃꯛꯇ ꯑꯣꯏꯔꯣ, ꯒꯥꯔꯤ ꯊꯧꯕꯁꯤꯗ ꯑꯩꯈꯣꯏꯒꯤ ꯀ꯭ꯌꯨ ꯁꯨꯃꯥꯏꯅ, ꯀꯩ ꯍꯥꯏꯅꯤ, ꯁꯣꯝ ꯅꯥꯀꯟꯗꯩꯁꯨ ꯑꯃ ꯂꯥꯛꯅꯤ, ꯁꯣꯝꯗꯩꯁꯨ ꯑꯃ ꯂꯥꯛꯅꯤ꯫ ꯀ꯭ꯌꯨ ꯁꯨꯃꯥꯏꯅ ꯑꯅꯤ ꯇꯧꯔꯒ ꯊꯧꯅꯤꯡꯉꯥꯏ ꯁꯨꯡꯂꯩ ꯂꯩꯇꯕ ꯖꯒꯥꯁꯦ, ꯃꯅꯤꯡ ꯊꯪꯕ ꯃꯤꯁꯤꯅ ꯀ꯭ꯌꯨꯗꯨꯗ ꯌꯥꯎꯅꯤꯡꯗꯗꯅ ꯁꯣꯝ ꯅꯥꯀꯟꯗ ꯑꯃꯨꯛ ꯕ꯭ꯂꯣꯛ ꯇꯧꯁꯜꯂꯛꯀꯗꯣꯏꯅꯦꯕ, ꯗꯕꯜ ꯔꯣ ꯑꯣꯏꯔꯒ꯫ ꯁꯣꯝ ꯅꯥꯀꯟꯗꯗꯤ ꯑꯁꯣꯝꯗꯒꯤꯁꯨ ꯆꯠꯄ ꯌꯥꯗ, ꯁꯣꯝꯗꯩꯁꯨ ꯆꯠꯄ ꯌꯥꯗ, ꯄꯨꯂꯞ ꯊꯤꯡꯖꯤꯟꯅꯔꯒ ꯄꯨꯂꯞ ꯃꯄꯥ ꯑꯣꯏꯅ ꯂꯩꯗꯣꯏꯅꯦꯕ꯫ ꯁꯤꯒꯤ ꯄꯣꯠꯁꯤꯃ ꯌꯥꯝ ꯐꯖꯗꯕ꯫ ꯍꯥꯏꯗꯤ ꯇꯨꯔꯤꯁꯁꯤꯡꯅ ꯂꯥꯛꯑꯒ ꯌꯥꯝꯅ ꯆꯥꯎꯈꯠꯇꯕ ꯑꯩꯈꯣꯏꯒꯤ ꯀꯩꯅꯣꯁꯦ ꯑꯗꯨꯝ ꯃꯣꯏꯗꯤ ꯑꯗꯨ ꯌꯦꯡꯕꯗ ꯑꯗꯨꯝ ꯈꯪꯈ꯭ꯔꯗꯣꯏꯅꯤ꯫ ꯑꯗꯒꯤ ꯀꯩꯅꯣꯁꯤꯗ, ꯖꯤꯕ꯭ꯔꯥ ꯀ꯭ꯔꯣꯁꯤꯡꯁꯤꯗ ꯍꯦꯛ ꯒꯥꯔꯤ ꯊꯧꯖꯤꯟꯒꯨꯝ ꯇꯧꯕ꯫ ꯑꯗꯒꯤ ꯃꯤꯅ ꯈꯣꯡꯅ ꯆꯠꯂꯒꯅꯦ ꯎꯁꯤꯠ ꯊꯑꯣꯏꯗ ꯃꯤ ꯒꯥꯔꯤ ꯃꯌꯥꯝ ꯃꯔꯛꯁꯤ ꯊꯧꯖꯤꯜꯂꯤ ꯀꯥꯏꯅ ꯈꯟꯕ꯫ ꯑꯗꯨꯝꯕꯒꯤ ꯐꯖꯗꯕꯁꯨ ꯂꯩ꯫ ꯑꯗꯒꯤ ꯒꯥꯔꯤ ꯑꯇꯥꯡ ꯑꯇꯥꯡꯕꯗꯤ ꯇꯣꯡꯕ꯫ ꯑꯗꯨꯒ ꯑꯩꯈꯣꯏꯒꯤ ꯑꯉꯥꯡꯅ ꯑꯣꯏꯔꯣ, ꯑꯍꯟꯅ ꯑꯣꯏꯔꯣ, ꯑꯆꯥꯄꯣꯠꯀ ꯆꯥꯔꯒ ꯊꯣꯡꯅꯥꯎꯗ ꯆꯤꯡꯊꯔꯒ ꯊꯥꯗꯔꯛꯀꯗꯣꯏꯅꯦꯕ꯫ ꯑꯩꯈꯣꯏꯒꯤ ꯀꯩꯅꯣꯁꯦ, ꯔꯦꯄꯔꯁꯦ ꯇꯥꯛ ꯇꯥꯛ ꯊꯥꯡꯗꯣꯔꯛꯇꯣꯏꯅꯦꯕ꯫ ꯁꯦ ꯑꯩꯈꯣꯏ ꯃꯁꯦꯟꯅ ꯃꯁꯦꯟꯅꯤ, ꯃꯁꯦꯟꯃꯛꯁꯨ ꯇꯧꯍꯟꯅꯤꯡꯗꯦ꯫ ꯑꯗꯨꯒ ꯈꯤꯇꯪ ꯃꯄꯥꯟ ꯊꯣꯛꯄ ꯃꯤꯅꯗꯤ ꯌꯦꯡꯕꯗ ꯌꯥꯝꯅ ꯑꯣꯠ ꯑꯣꯏ꯫ ꯁꯤꯒꯤ ꯐꯖꯗꯕꯁꯤꯃ ꯂꯩ꯫ ꯑꯗꯨꯒ ꯑꯩꯈꯣꯏꯒꯤ ꯃꯌꯥꯝ ꯃꯔꯛ ꯇꯤꯜꯂꯒ ꯆꯥꯕꯒꯤ ꯃꯑꯣꯡꯁꯦ, ꯎꯁꯣꯞꯇꯒ ꯃꯥꯡꯍꯟꯕ, ꯍꯥꯏꯗꯤ ꯆꯥꯅ ꯊꯛꯅꯕꯁꯦ ꯄ꯭ꯂꯦꯠꯁꯤꯗ ꯃꯌꯥꯝ ꯃꯌꯥꯝ ꯍꯥꯞꯆꯤꯜꯂꯒ ꯃꯥꯡꯕꯅ ꯇꯪꯈꯥꯏ ꯑꯃ ꯍꯦꯟꯅ ꯃꯥꯡꯉꯤꯅꯦꯕ꯫ ꯁꯤꯒꯤ ꯄꯣꯠꯁꯤꯃ ꯑꯩꯈꯣꯏꯒꯤ ꯇꯨꯔꯤꯁꯁꯤꯡꯗ ꯌꯥꯝ ꯎꯍꯟꯅꯤꯡꯗꯦ, ꯌꯥꯝ ꯏꯀꯥꯏꯖꯕ ꯄꯣꯠ ꯑꯃ ꯑꯣꯏ꯫ ꯑꯗꯨꯒ ꯑꯩꯈꯣꯏꯒꯤ ꯀꯩꯅꯣꯁꯨ, ꯑꯩꯈꯣꯏꯒꯤ, ꯀꯩ ꯍꯥꯏꯇꯥꯔꯦ, ꯄꯣꯠꯁꯤꯁꯨ ꯌꯥꯝꯅ ꯃꯥꯡꯉꯤꯅꯤꯗꯅ꯫ ꯁꯤꯗ ꯃꯥꯡꯕꯁꯤꯗ ꯃꯄꯥꯟꯂꯣꯝꯗ ꯑꯩꯅ ꯁꯨꯝ ꯊꯦꯡꯅꯔꯛꯄꯗ ꯃꯣꯏꯒꯤ ꯆꯠꯅꯕꯤꯁꯦ ꯀꯃꯥꯏꯅ ꯇꯧꯒꯦꯗ, ꯔꯦꯁꯇꯨꯔꯦꯟꯗ ꯑꯣꯏꯔꯣ ꯑꯩꯈꯣꯏ ꯆꯥꯃꯤꯟꯅꯁꯦꯅ ꯆꯥꯕꯁꯦ ꯃꯣꯏꯗꯤ ꯃꯁꯥ ꯄ꯭ꯂꯦꯠꯇ ꯁꯨꯡꯂꯦꯝ ꯂꯦꯝꯍꯟꯗꯦꯕ꯫ ꯃꯣꯏ ꯆꯥꯐꯝ ꯊꯣꯛꯄ ꯈꯔ ꯆꯥꯔꯅꯤ, ꯑꯗꯨꯒ ꯑꯣꯔꯗꯔ ꯇꯧꯁꯜꯂꯤꯕ ꯄꯣꯠꯁꯦ ꯂꯦꯝꯕ ꯃꯇꯝꯗ ꯃꯣꯏ ꯄꯥꯔꯁꯦꯜ ꯇꯧꯕꯤꯔꯛꯑꯣꯅ ꯍꯥꯏꯌꯦ꯫ ꯑꯗꯨꯒ "ꯀꯩꯗꯧꯗꯣꯏꯅꯣ, ꯅꯪ ꯀꯅꯥꯅ ꯆꯥꯕꯤꯗꯣꯏꯅꯣ ꯅꯇꯣꯝꯗ ꯂꯩꯕꯗꯨꯗ"ꯅ ꯍꯥꯏꯌꯦ꯫ ꯃꯣꯏꯗꯤ ꯃꯄꯥꯟꯗꯩ ꯂꯥꯛꯄꯅꯤꯅ ꯃꯇꯣꯝ ꯃꯇꯣꯝꯗꯒꯨꯝꯕ ꯂꯩꯕꯁꯨ ꯌꯥꯎꯋꯦ꯫ ꯑꯗꯩꯗ ꯂꯩꯇ ꯂꯥꯏꯔꯁꯤꯡ ꯂꯝꯕꯤꯗ ꯊꯦꯡꯅꯕꯗꯣ ꯒꯥꯔꯤ ꯈꯥꯝꯃ ꯄꯤꯕꯤꯔꯝꯗꯣꯏꯅꯦꯅ ꯍꯥꯏꯌꯦ꯫ ꯑꯗꯨꯒꯤ ꯄꯣꯠꯁꯦ ꯑꯩꯈꯣꯏꯒꯤꯁꯤꯗꯁꯨ ꯌꯥꯝ ꯂꯩꯍꯟꯅꯤꯡꯉꯦꯕ꯫ ꯌꯥꯝꯅ ꯃꯥꯡꯉꯤꯕ ꯄꯣꯠꯁꯤꯒꯤ ꯃꯍꯨꯠꯇ ꯂꯩꯇ ꯂꯥꯏꯔ ꯂꯩꯔꯤꯁꯤꯡ ꯌꯨꯝꯂꯣꯟ ꯀꯩꯔꯣꯟꯅꯕꯗ, ꯑꯗꯨꯒꯤ ꯀꯩꯅꯣꯁꯤꯗ ꯑꯩꯅ ꯌꯥꯝꯅ ꯄꯥꯝꯖꯕꯗꯒꯤ ꯑꯩ ꯏꯁꯥꯃꯛ ꯔꯦꯁꯇꯨꯔꯦꯟꯗ ꯀꯩꯗ ꯆꯥꯕꯁꯦ ꯑꯗꯨꯝ ꯄꯦꯛ ꯇꯧꯔꯒ ꯌꯨꯝꯂꯣꯟ ꯀꯩꯔꯣꯟꯅꯕ ꯃꯣꯏꯕꯨ ꯍꯟꯊꯅ ꯈꯟꯕꯒꯤꯗꯤ ꯅꯠꯇꯦ꯫ ꯑꯗꯨꯒ ꯑꯩꯅꯁꯨ ꯁꯦꯡꯅꯁꯨ ꯅꯥꯟꯅꯁꯨ ꯑꯗꯨꯝ ꯄꯨꯖꯔꯛꯏꯅꯦ꯫ ꯑꯗꯨꯃꯥꯏꯅ ꯁꯦꯌꯔ ꯇꯧꯍꯟꯅꯤꯡꯉꯤ꯫ ꯑꯗꯨꯒ ꯁꯤꯒꯤ ꯄꯣꯠꯁꯦ ꯑꯩꯈꯣꯏꯒꯤ ꯇꯨꯔꯤꯁꯁꯤꯡ ꯂꯥꯛꯄ ꯃꯇꯝꯗ ꯑꯩꯈꯣꯏꯅ ꯆꯥꯅ ꯊꯛꯅꯕ ꯃꯥꯡꯍꯟꯕ, ꯑꯗꯒꯤ ꯀꯩ ꯍꯥꯏꯅꯤ, ꯑꯩꯈꯣꯏꯒꯤ ꯆꯦꯛꯁꯤꯟꯗꯕꯒꯤ ꯃꯑꯣꯡꯁꯦ ꯎꯍꯟꯅꯤꯡꯗꯦ꯫ ꯁꯤꯒꯤ ꯄꯣꯠꯁꯤꯃ ꯈꯤꯇꯪ ꯁꯦꯝꯗꯣꯛꯍꯟꯅꯤꯡꯉꯦ꯫ ꯁꯉꯥꯏꯁꯤꯒ ꯃꯔꯤ ꯂꯩꯅꯅ ꯁꯉꯥꯏꯁꯤ ꯂꯣꯏꯈ꯭ꯔꯒꯁꯨ ꯏꯁꯥ ꯏꯁꯥꯅ ꯈꯤꯇꯪ ꯁꯤꯒꯤ ꯐꯨꯗ, ꯀꯩ ꯍꯥꯏꯅꯤ, ꯁꯤꯁꯇꯦꯝꯒꯤ, ꯆꯥꯕꯒꯤ, ꯎꯁꯣꯞꯀꯤ ꯀꯩꯒꯤ ꯁꯨꯝꯕ ꯃꯌꯥꯝꯁꯦ ꯁꯤꯃ ꯈꯤꯇꯪ ꯌꯦꯡꯍꯟꯅꯤꯡꯉꯦ꯫ ꯑꯗꯒꯤ ꯇ꯭ꯔꯥꯐꯤꯛꯀꯤ ꯀꯩꯅꯣꯁꯤꯃ, ꯑꯗꯒꯤ ꯁꯉꯥꯏꯒꯤ ꯁꯤꯂꯩꯁꯤꯗꯤ ꯌꯥꯝꯅ ꯐꯩꯌꯦꯅ ꯈꯜꯂꯦ꯫ ꯑꯩꯈꯣꯏꯒꯤ ꯑꯆꯧꯕ ꯃꯥꯏ ꯄꯥꯛꯄꯅꯦ꯫ ꯑꯗꯨꯒ ꯑꯥꯔꯇꯤꯁꯁꯤꯡꯒꯤꯁꯨ ꯌꯥꯝꯅ ꯈꯨꯗꯣꯡꯆꯥꯕ꯫ ꯁꯉꯥꯏ ꯐꯦꯁꯇꯤꯚꯦꯜ ꯍꯥꯏꯔꯗꯤ ꯑꯥꯔꯇꯤꯁꯁꯤꯡꯁꯦ ꯑꯗꯨꯝ ꯆꯦꯟꯅꯗꯣꯔꯝꯅꯤ꯫ ꯀꯩꯅꯣꯝ ꯇꯧꯔꯦ, ꯑꯗꯨ ꯑꯥꯔꯇꯤꯁꯇꯣ ꯊꯤꯔꯣ, ꯊꯥꯡ ꯇꯥ ꯑꯣꯏꯔꯣ, ꯃꯥꯏꯕꯤ ꯖꯒꯣꯏ ꯑꯣꯏꯔꯣ, ꯑꯗꯨꯝ ꯑꯗꯩ ꯐꯤꯂꯝ ꯁ꯭ꯇꯥꯔ ꯑꯣꯏꯔꯣ, ꯀꯩꯅꯣꯝꯇ ꯑꯗꯨꯝ ꯁꯤꯟꯅꯗꯣꯔꯝꯅꯦꯕ꯫ ꯑꯩꯈꯣꯏꯒꯤ ꯑꯣꯏꯅꯁꯨ ꯌꯥꯝ ꯍꯦꯟꯅ ꯃꯥꯏ ꯄꯥꯛꯄ ꯑꯃ ꯑꯣꯏꯔꯤꯅꯦ꯫ ꯑꯗꯨꯒ ꯑꯃꯨꯛ ꯑꯇꯣꯞꯄ ꯀꯟꯇ꯭ꯔꯤꯗꯒꯤ ꯂꯥꯛꯑꯒ ꯇꯨꯔꯤꯁꯁꯤꯡ ꯃꯁꯤꯡ ꯍꯦꯟꯒꯠꯅꯕ, ꯑꯩꯈꯣꯏꯒꯤ ꯀꯩꯅꯣ ꯁꯦꯟꯃꯤꯠꯂꯣꯟ ꯍꯦꯟꯒꯠꯅꯕꯅꯦꯅ ꯁꯤꯜꯂꯒ, ꯑꯩꯈꯣꯏꯒꯤ ꯁ꯭ꯇꯦꯠꯁꯤꯗ ꯁꯤꯟꯖꯔꯤꯕ ꯄꯣꯠꯁꯤꯗ ꯃꯄꯥꯟꯗꯒꯤ ꯑꯥꯔꯇꯤꯁ ꯅꯦꯛꯑꯒ ꯑꯃꯨꯛ ꯑꯩꯈꯣꯏꯒꯤ ꯄ꯭ꯂꯦꯠꯐꯣꯝꯗ ꯎꯠꯍꯟꯕꯁꯦ, ꯁꯤꯃ ꯑꯩ ꯈꯤꯇꯪ ꯅꯨꯡꯉꯥꯏꯖꯗꯦ꯫ ꯑꯩꯒꯤ ꯑꯣꯏꯅꯅꯤꯀꯣ꯫ ꯍꯥꯏꯗꯤ ꯑꯩꯈꯣꯏꯒꯤ ꯂꯩꯖꯔꯤꯕ ꯃꯌꯥꯝꯁꯦ ꯑꯩꯈꯣꯏꯒꯤ ꯁ꯭ꯇꯦꯠꯁꯤꯗ ꯇꯨꯔꯤꯁꯁꯤꯡ ꯂꯥꯛꯑꯒ ꯌꯦꯡꯉꯒ ꯆꯠꯈꯤꯁꯅꯣꯕ, ꯑꯗꯨꯒ ꯃꯣꯏꯒꯤ ꯀꯟꯇ꯭ꯔꯤꯗꯨꯗ ꯑꯩꯈꯣꯏꯁꯨ ꯑꯃꯨꯛ ꯅꯦꯛꯄꯤꯔꯛꯁꯅꯣꯕ꯫ ꯑꯗꯨꯅ ꯍꯦꯟꯅ ꯈꯨꯗꯣꯡꯆꯥꯒꯅꯤꯅ ꯌꯥꯝ ꯅꯨꯡꯉꯥꯏꯖꯩ, ꯌꯥꯝ ꯐꯖꯕ ꯋꯥꯈꯜꯂꯣꯟ ꯊꯝꯕꯤ꯫ ꯂꯣꯏꯁꯤꯜꯂꯛꯄꯗ ꯃꯅꯤꯄꯨꯔꯒꯤ ꯄꯣꯅꯤꯒꯤ ꯐꯤꯕꯝꯁꯦ ꯍꯧꯖꯤꯛ ꯉꯁꯥꯏ ꯌꯥꯎꯈꯤꯕꯗꯨꯅꯤ꯫ ꯃꯅꯤꯄꯨꯔꯒꯤ ꯁꯒꯣꯜ ꯀꯥꯡꯖꯩꯁꯤ ꯃꯅꯤꯄꯨꯔꯗꯒꯤ ꯍꯧꯗꯣꯛꯈꯤꯕꯅꯦ, ꯁꯤ ꯄ꯭ꯔꯤꯊꯤꯕꯤꯗ ꯌꯥꯅꯔꯦ꯫ ꯑꯗꯨꯕꯨ ꯍꯧꯖꯤꯛ ꯁꯒꯣꯜꯒꯤ ꯂꯩꯔꯤꯕ ꯐꯤꯕꯝꯁꯦ, ꯂꯝꯕꯤꯗ ꯇꯥꯗꯅ ꯒꯥꯔꯤꯅ ꯊꯣꯡꯒꯥꯏꯕ ꯑꯃ ꯁꯤꯕ, ꯑꯗꯨꯝꯕ ꯄꯣꯂꯤꯁꯤꯗꯤ ꯁꯦꯝꯃꯦ ꯍꯥꯏꯕ, ꯑꯗꯨꯒ ꯍꯧꯖꯤꯛꯃꯛꯁꯨ ꯑꯗꯒꯤ ꯂꯝꯕꯤꯗ ꯊꯥꯗꯣꯛꯄꯗꯒꯤ ꯁꯒꯣꯜꯅ ꯀꯥꯎꯗꯅ ꯂꯩꯒꯗꯕ ꯃꯤꯑꯣꯏꯁꯨ ꯌꯥꯎꯔꯦ꯫ ꯁ꯭ꯋꯥꯏꯁꯤꯗ ꯃꯟꯗꯥꯒꯤ ꯑꯣꯏꯕ ꯇꯦꯟꯇꯛꯄ ꯃꯣꯠ ꯑꯃ ꯊꯝꯕꯤꯌꯨ꯫ ꯄꯣꯅꯤꯁꯦ ꯑꯩꯈꯣꯏꯒꯤ ꯍꯧꯖꯤꯛ ꯑꯩꯈꯣꯏꯒꯤ ꯗꯦꯔꯤ ꯐꯥꯔꯝ ꯇꯧꯕ ꯀꯥꯏꯅ ꯁꯟ ꯂꯣꯏꯕꯒꯤ ꯐꯥꯔꯝ ꯃꯌꯥꯝ ꯑꯃ ꯇꯧꯔꯛꯏꯀꯣ꯫ ꯁꯨꯃꯥꯏꯅ ꯇꯧꯗꯅ ꯑꯩꯗꯤ ꯐꯥꯔꯝ ꯇꯧꯍꯟꯅꯤꯡꯉꯦ꯫ ꯑꯩꯈꯣꯏꯒꯤ ꯄ꯭ꯔꯥꯏꯚꯦꯠ ꯑꯣꯏꯅ ꯂꯅꯥꯏ ꯂꯅꯥꯏ ꯑꯣꯏꯅ ꯌꯣꯛꯈꯠꯍꯟꯅꯤꯡꯉꯦ꯫ ꯑꯗꯒꯤ ꯑꯃꯔꯣꯝꯗ ꯃꯄꯥꯟꯗꯒꯤ ꯑꯇꯥꯡ ꯑꯇꯥꯡꯕ ꯍꯨꯏ ꯂꯩꯔꯒ ꯂꯣꯏꯅꯗ꯭ꯔꯥ ꯌꯨꯝꯁꯤꯗ? ꯄꯣꯅꯤꯁꯦ ꯑꯅꯤ ꯑꯍꯨꯝ, ꯑꯅꯤ ꯑꯍꯨꯝ ꯂꯣꯏꯔꯒ ꯁꯦꯕꯥ ꯇꯧꯕꯤꯕꯗ ꯑꯗꯨꯁꯨ ꯃꯁꯥ ꯅꯥꯟꯗꯣꯏꯅꯦ꯫ ꯑꯗꯒꯤ ꯑꯉꯥꯡ ꯏꯃꯨꯡ ꯃꯅꯨꯡꯒꯤ ꯍꯣꯔꯁ ꯔꯥꯏꯗꯤꯡ ꯇꯧꯅꯤꯡꯕ ꯑꯗꯨꯝ ꯇꯧꯖꯕ ꯌꯥꯏ꯫ ꯑꯩꯈꯣꯏꯅ ꯏꯁꯥꯅ ꯑꯗꯨꯝ ꯍꯨꯏꯗ ꯃꯄꯥꯟꯒꯤ ꯀꯩꯅꯣꯁꯤꯡ ꯂꯩꯔꯨꯔꯒ ꯑꯇꯥꯡꯕ ꯂꯧꯔꯒ ꯑꯩꯈꯣꯏ ꯀꯦꯌꯔ ꯃꯌꯥꯝ ꯇꯧꯗ꯭ꯔꯥ? ꯆꯥꯅ ꯊꯛꯅꯕ ꯑꯣꯏꯔꯣ, ꯃꯣꯏꯒꯤ ꯁ꯭ꯄꯦꯁꯦꯜ ꯉꯥꯛꯇꯅꯤ ꯇꯧꯕꯤꯗꯣꯏꯁꯦ꯫ ꯑꯗꯨꯃꯥꯏꯅ ꯇꯧꯗꯅ ꯑꯩꯈꯣꯏꯒꯤ ꯄꯣꯅꯤꯁꯤꯁꯨ ꯑꯩꯈꯣꯏꯒꯤꯗꯤ ꯌꯥꯝꯅ ꯃꯔꯨ ꯑꯣꯏꯕ ꯍꯥꯏꯇꯥꯔꯦ꯫ ꯁꯤ ꯄꯣꯅꯤꯁꯤ ꯃꯨꯠꯈꯤꯕ ꯃꯇꯝꯗ ꯑꯩꯈꯣꯏꯗ ꯌꯥꯝꯅ ꯃꯥꯡꯖꯅꯤꯡꯉꯥꯏꯅ 100ꯗ 100 ꯂꯩꯔꯕꯅꯤ꯫ ꯑꯗꯨꯅ ꯑꯩꯈꯣꯏ ꯌꯨꯝꯊꯣꯡ ꯈꯨꯗꯤꯡꯒꯤ ꯂꯣꯏꯕꯐꯥꯎ ꯌꯥꯏꯅ ꯍꯥꯏꯖꯅꯤꯡꯉꯦ꯫ ꯑꯗꯨꯒ ꯗꯦꯔꯤ ꯐꯥꯔꯝ ꯇꯧꯕꯒꯤ ꯁꯟ ꯑꯇꯥꯡ ꯑꯇꯥꯡꯕ ꯂꯣꯏꯔꯒ ꯐꯥꯔꯝ ꯇꯧꯔꯤꯕ ꯁꯨꯃꯥꯏꯅ ꯄꯣꯅꯤꯒꯤ ꯐꯥꯔꯝ ꯇꯧꯕꯗꯁꯨ ꯊꯣꯏꯅ ꯍꯥꯏꯗꯤ ꯃꯥꯡꯅꯤꯡꯉꯥꯏ ꯑꯣꯏꯗꯦ, ꯍꯦꯟꯅ ꯍꯦꯟꯅ ꯈꯨꯗꯣꯡ ꯆꯥꯒꯅꯤꯅ ꯍꯥꯏꯖꯅꯤꯡꯉꯤ꯫ ꯌꯥꯝ ꯅꯨꯡꯉꯥꯏꯖꯩ꯫ ꯆꯤꯟꯕ ꯃꯇꯝ ꯀꯥꯏꯊꯣꯛꯄꯤꯔꯒ ꯉꯁꯤ ꯑꯩꯈꯣꯏ ꯇꯥꯏꯝꯁ ꯑꯣꯐ ꯃꯅꯤꯄꯨꯔꯒꯤ ꯀꯣꯐꯤ ꯋꯤꯠ ꯇꯥꯏꯝꯁ ꯑꯣꯐ ꯃꯅꯤꯄꯨꯔ ꯂꯦꯡꯕꯤꯔꯛꯇꯅ ꯃꯟꯗꯥꯒꯤ ꯋꯥꯈꯜꯂꯣꯟ, ꯐꯤꯂꯝꯗ ꯀꯃꯥꯏꯅ ꯆꯪꯈꯤꯕ, ꯐꯤꯂꯝꯒꯤ ꯇ꯭ꯔꯦꯜ ꯀꯃꯥꯏꯅ ꯂꯩꯔꯤꯕ, ꯐꯤꯂꯝꯁꯤ ꯀꯃꯥꯏꯅ ꯐꯍꯟꯅꯤꯡꯕ, ꯁꯉꯥꯏ ꯐꯦꯁꯇꯤꯚꯦꯜꯒꯤ ꯑꯗꯨꯒ ꯂꯩꯔꯤꯕ ꯄꯣꯅꯤꯒꯤ ꯂꯩꯔꯤꯕ ꯐꯤꯂꯝꯗ ꯁꯤꯌꯔꯤꯡ ꯇꯧꯗꯨꯅ ꯑꯗꯨꯒꯨꯝꯕ ꯃꯣꯠ ꯊꯝꯕꯤꯕꯒꯤꯗꯃꯛ ꯃꯟꯗꯥꯕꯨ ꯍꯟꯅ ꯍꯟꯅ ꯊꯥꯒꯠꯆꯔꯤ꯫ ꯉꯁꯤꯒꯤꯗꯤ ꯀꯣꯐꯤ ꯋꯤꯠ ꯇꯥꯏꯝꯁ ꯑꯣꯐ ꯃꯅꯤꯄꯨꯔ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯄꯤꯖꯔꯤ꯫